ꯀꯔꯝ ꯀꯔꯝ ꯇꯧꯅꯔꯤ? ꯏꯠꯇꯤ ꯏꯟꯗꯤꯌꯥꯗꯁꯨ ꯂꯣꯏꯔꯦ, ꯁꯥꯎꯗꯤ ꯑꯔꯕꯇꯁꯨ ꯂꯣꯏꯔꯦ꯫ ꯑꯗꯨ ꯃꯌꯥꯝ ꯄꯨꯝꯅꯃꯛ ꯏꯠꯁꯨ ꯁꯣꯟꯅꯗꯅ ꯊꯣꯛꯅꯔꯝꯃꯅꯤ꯫ ꯑꯩꯈꯣꯏꯒꯤꯕꯨꯗꯤ, ꯑꯩꯈꯣꯏ ꯁꯤꯗꯁꯨ ꯉꯔꯥꯡꯗꯨ ꯏꯠ ꯑꯣꯏꯈ꯭ꯔꯦ, ꯏꯟꯗꯤꯌꯥꯗꯅꯕꯨ ꯉꯁꯤꯅꯤ꯫ ꯑꯗꯨ ꯇꯨꯝꯕ ꯇꯥꯏ ꯈꯔꯅꯤꯁꯦ꯫ ꯍꯌꯦꯡ ꯁꯒꯣꯜꯁꯦꯟ ꯅꯨꯃꯤꯠꯅꯤ ꯗ꯭ꯌꯨꯇꯤ ꯀꯥꯗꯧꯔꯤꯁꯦ꯫ ꯁꯒꯣꯜꯁꯦꯟ ꯑꯃꯨꯛꯀ ꯀꯥꯔꯒ ꯏꯔꯥꯏ ꯅꯨꯃꯤꯠ ꯑꯃꯨꯛꯀ ꯕꯟ ꯑꯣꯏꯔꯦ, ꯑꯗꯨꯒꯤ ꯃꯇꯨꯡꯗ ꯊꯥꯡꯖ ꯅꯨꯃꯤꯠ ꯑꯃꯨꯛꯀ ꯕꯟ ꯑꯣꯏꯔꯦ꯫ ꯑꯗꯨ ꯃꯤꯗꯜ ꯏꯁꯀꯤ ꯄꯥꯎꯁꯤ ꯌꯥꯝꯅ ꯁꯥꯊꯤꯅ ꯉꯔꯥꯡ ꯏꯠ ꯅꯨꯃꯤꯠꯇ ꯐꯥꯎꯕ, ꯏꯠ ꯅꯨꯃꯤꯠꯇꯩ ꯉꯁꯤ ꯌꯧꯕꯗ ꯃꯤ 114ꯅꯤ꯫ ꯅꯍꯥ ꯑꯄꯤꯛ ꯑꯄꯤꯛꯄ ꯑꯁꯤ ꯃꯐꯝ ꯈꯨꯗꯤꯡꯗꯅꯤ, ꯐꯤꯂꯤꯁꯇꯤꯟ ꯃꯅꯨꯡꯃꯛꯇ, ꯒꯥꯖꯥꯗ ꯑꯣꯏꯒꯦꯔꯥ, ꯋꯦꯁ ꯕꯦꯡꯗ ꯑꯣꯏꯒꯦꯔꯥ, ꯌꯥꯝ ꯁꯥꯊꯤꯅ꯫ ꯑꯗꯣ ꯍꯧꯖꯤꯛ ꯌꯥꯝ ꯁꯥꯊꯤꯅ ꯂꯥꯟꯁꯤꯒꯤ ꯐꯤꯕꯝꯁꯤ ꯍꯧꯖꯤꯛ ꯅꯥꯀꯜ ꯑꯃꯗ ꯑꯣꯜꯈ꯭ꯔꯦ꯫ ꯅꯥꯀꯜ ꯑꯃꯗ ꯑꯣꯜꯈ꯭ꯔꯦ ꯍꯥꯏꯕꯗꯤ ꯍꯧꯖꯤꯛ ꯂꯥꯟꯁꯤ ꯏꯔꯥꯟ ꯂꯣꯝꯗ ꯂꯥꯛꯈ꯭ꯔꯕ ꯂꯥꯟꯁꯤ꯫ ꯏꯔꯥꯟꯒꯤ ꯃꯊꯛꯁꯤꯗ ꯂꯥꯟꯁꯤ ꯇꯥꯈꯤꯕ ꯌꯥꯏ ꯅꯍꯤ ꯍꯌꯦꯡꯁꯤꯗ꯫ ꯁꯣꯏꯗꯅꯃꯛꯀꯤ ꯐꯤꯕꯝꯁꯤꯅ ꯁꯨꯛꯌꯥ ꯌꯥꯗ꯭ꯔꯦ꯫ ꯍꯧꯖꯤꯛ ꯍꯧꯖꯤꯛꯇ ꯀꯩꯅꯣꯝꯒꯤ ꯃꯊꯛꯇꯒꯤ ꯁꯤꯁꯐꯥꯌꯔ ꯑꯣꯏꯅꯤ ꯍꯥꯏꯅ ꯂꯩꯔꯝꯃꯝꯅꯤ, ꯑꯗꯨ ꯑꯂꯣꯏꯕꯗ ꯑꯣꯏꯈꯤꯗ꯭ꯔꯦ꯫ ꯑꯂꯣꯏꯕꯗ ꯑꯗꯨ ꯔꯤꯖꯦꯛ ꯇꯧꯔꯛꯈ꯭ꯔꯦ꯫ ꯑꯍꯥꯟꯕꯗ ꯅꯣꯡꯃꯒꯤ ꯅꯨꯃꯤꯠ 50ꯅꯤꯒꯤ ꯂꯥꯟꯁꯦ ꯂꯦꯞꯄꯗ ꯂꯩꯔꯝꯃꯝꯅꯦꯕ꯫ ꯑꯗꯣ ꯅꯥꯀꯜ ꯑꯃꯗꯒꯤ ꯌꯥꯔꯛꯈꯤꯗ꯭ꯔꯦ ꯑꯗꯨꯒꯤ ꯋꯥꯐꯝꯗꯣ꯫ ꯑꯗꯨꯒꯤ ꯃꯇꯨꯡꯗ ꯉꯔꯥꯡ ꯏꯗ ꯅꯨꯃꯤꯠꯇ ꯐꯥꯎꯕ ꯋꯦꯁ ꯕꯦꯡꯒꯤ ꯃꯈꯣꯏꯒꯤ ꯍꯧꯖꯤꯛꯀꯤ ꯇꯨꯜ ꯀꯔꯤꯝ, ꯑꯗꯨꯗꯩꯗꯤ ꯁꯣꯝꯗꯅ ꯖꯤꯅꯤꯟ ꯑꯁꯤꯅꯆꯤꯡꯕ ꯃꯐꯝ ꯃꯈꯩꯁꯤꯗ ꯌꯥꯝ ꯁꯥꯊꯤꯅ ꯃꯈꯣꯏꯒꯤ ꯒ꯭ꯔꯥꯎꯟ ꯑꯣꯄꯔꯦꯁꯟꯗꯩ ꯆꯤꯡꯅ, ꯃꯈꯣꯏꯒꯤ ꯑꯦꯌꯔ ꯁ꯭ꯇ꯭ꯔꯥꯏꯛꯇꯩ ꯆꯤꯡꯅ ꯌꯥꯝ ꯁꯥꯊꯤꯅ ꯏꯖꯔꯥꯌꯦꯜꯒꯤ ꯇꯔꯞꯇꯒꯤ ꯖꯨꯂꯨꯝꯁꯤ ꯉꯝꯖꯗ꯭ꯔꯕ ꯃꯤꯑꯣꯏ ꯃꯈꯩꯗ ꯍꯥꯏꯕ ꯇꯥꯔꯦ, ꯃꯈꯣꯏ ꯃꯈꯩ ꯃꯊꯛꯁꯤꯗ ꯌꯥꯝ ꯁꯥꯊꯤꯅ ꯖꯨꯂꯨꯝꯁꯤ ꯇꯧꯈꯤ꯫ ꯍꯧꯖꯤꯛꯀꯤ ꯅꯦꯠꯖꯔꯤꯝ ꯑꯦꯛꯁꯦꯁ ꯈꯔ ꯍꯥꯏꯔꯤꯁꯤꯗꯁꯨ ꯌꯥꯝ ꯁꯥꯊꯤꯅ ꯃꯈꯣꯏ ꯒ꯭ꯔꯥꯎꯟ ꯑꯣꯄꯔꯦꯁꯟ ꯑꯗꯨꯗꯩꯗꯤ ꯑꯦꯌꯔ ꯁ꯭ꯇ꯭ꯔꯥꯏꯛꯅꯆꯤꯡꯕ ꯑꯁꯤꯅꯆꯤꯡꯕ꯫ किधर बाबा? ꯑꯗꯨꯒꯤ ꯋꯥꯐꯝꯗꯨꯅꯤ ꯑꯗꯨ꯫ ꯍꯧꯖꯤꯛꯅꯕꯨ ꯀꯝ ꯇꯧꯔꯦ ꯍꯥꯏꯕꯗ, ꯗꯣꯅꯥꯜꯗ ꯇ꯭ꯔꯝꯞꯅ ꯏꯔꯥꯟꯒꯤ ꯃꯊꯛꯇ ꯂꯥꯟ ꯇꯥꯕꯩꯗꯃꯛꯇ ꯏꯖꯔꯥꯌꯦꯜ ꯑꯃꯁꯨꯡ ꯑꯃꯦꯔꯤꯀꯥꯒꯤ ꯐꯣꯔꯁꯇ ꯑꯌꯥꯕ ꯑꯃ ꯄꯤꯈ꯭ꯔꯦ꯫ ꯑꯗꯣ ꯏꯔꯥꯟꯁꯨ ꯍꯥꯏꯔꯤ, "ꯅꯪ ꯇꯧꯔꯛꯇ ꯅꯠꯇꯦ ꯌꯦꯡꯉꯨ, ꯅꯪꯅ ꯇꯧꯔꯛꯄ ꯃꯇꯨꯡꯗ ꯑꯗꯨꯗꯒꯤ ꯍꯦꯟꯅ ꯆꯥꯎꯅ ꯑꯩꯈꯣꯏꯅꯁꯨ ꯂꯃꯟ ꯈꯨꯝꯒꯅꯤ" ꯍꯥꯏꯅ꯫ ꯑꯗꯣ ꯍꯧꯖꯤꯛ ꯍꯧꯖꯤꯛꯇ ꯌꯥꯝꯅ ꯏꯝꯄꯣꯔꯇꯦꯟ ꯑꯣꯏꯔꯤꯕ ꯍꯥꯏꯕꯕꯨ, ꯃꯤ 64ꯅꯤ ꯉꯔꯥꯡꯗꯒꯤ ꯅꯍꯤ ꯌꯧꯕꯗ ꯂꯩꯈꯤꯗ꯭ꯔꯤꯁꯦ꯫ ꯑꯗꯣ ꯇꯨꯔꯀꯤꯒꯤ ꯏꯔꯗꯒꯟꯅꯁꯨ ꯁ꯭ꯇꯦꯠꯃꯦꯟ ꯑꯃ ꯄꯤꯔꯛꯏ꯫ ꯃꯥꯅ ꯗꯨꯋꯥꯁꯨ ꯇꯧꯈ꯭ꯔꯦ ꯏꯖꯔꯥꯌꯦꯜꯒꯤ ꯃꯊꯛꯇ, ꯏꯖꯔꯥꯌꯦꯜꯁꯤ ꯃꯥꯡꯗꯅ ꯇꯨꯝꯗꯅ ꯇꯥꯛꯇꯅ ꯆꯠꯈ꯭ꯔꯣ ꯍꯥꯏꯅ꯫ ꯕꯁ, ꯑꯗꯨ ꯈꯛꯇꯅꯤ꯫ ꯑꯔꯕ ꯀꯟꯇ꯭ꯔꯤ ꯃꯈꯩꯅ ꯅꯤꯔꯤꯁꯤ ꯑꯗꯨ ꯈꯛꯇꯅꯦꯕ꯫ ꯑꯗꯨꯗ ꯑꯍꯦꯟꯕ ꯀꯔꯤꯝꯇ ꯇꯧꯕ ꯉꯝꯕ ꯅꯠꯇꯦ꯫ ꯍꯧꯖꯤꯛ ꯋꯦꯁ ꯕꯦꯡꯗꯅꯤ ꯌꯥꯝ ꯁꯥꯊꯤꯅ ꯅꯍꯥ ꯅꯨꯕꯤ ꯑꯄꯤꯛ ꯑꯄꯤꯛꯄ ꯅꯍꯥ ꯑꯅꯤ ꯑꯃꯁꯨ, ꯃꯥꯗ꯭ꯔꯩꯗꯤ ꯃꯌꯥꯝ ꯑꯃꯅꯤ ꯋꯦꯁ ꯕꯦꯡꯁꯤꯗ, ꯖꯦꯅꯤꯟ, ꯃꯥꯗ꯭ꯔꯩꯗꯤ ꯅꯦꯖꯔꯤꯟ, ꯑꯗꯨꯗꯩꯗꯤ ꯁꯣꯝꯗꯅ ꯖꯕꯂꯤꯌꯥ ꯀꯦꯝ, ꯖꯕꯂꯤꯌꯥ ꯀꯦꯝꯅꯦ, ꯇꯨꯜ ꯀꯔꯤꯝ ꯍꯥꯏꯔꯤꯕ ꯃꯈꯣꯏꯒꯤ ꯍꯧꯖꯤꯛꯀꯤ ꯃꯐꯝꯁꯦ ꯋꯦꯁ ꯕꯦꯡꯗ, ꯑꯁꯤꯗꯤ ꯄꯨꯔꯥ ꯀꯩꯅꯣꯝꯅ ꯕꯔꯕꯥꯗ ꯇꯧꯈ꯭ꯔꯦ ꯏꯖꯔꯥꯌꯦꯜꯒꯤ IDFꯀꯤ ꯂꯥꯟꯃꯤꯅ꯫ ꯃꯥꯗ꯭ꯔꯩꯗꯤ ꯍꯧꯖꯤꯛ ꯑꯄꯨꯟꯕꯗ ꯃꯤ ꯁꯤꯔꯤꯁꯤ ꯃꯤ 1402 ꯁꯨꯈ꯭ꯔꯦ꯫ ꯑꯁꯤꯗ ꯃꯤ 111 ꯑꯃꯁꯨ ꯑꯦꯃꯔꯖꯦꯟꯁꯤ ꯋꯥꯔꯀꯔ ꯌꯥꯎꯔꯤꯕꯅꯤ, ꯑꯗꯨꯒ ꯂꯣꯏꯅꯅ ꯃꯤꯗꯤꯌꯥ ꯑꯣꯐꯤꯁꯇꯁꯨ ꯊꯕꯛ ꯁꯨꯕ, ꯑꯗꯨꯒꯨꯝꯕ ꯃꯤꯑꯣꯏ ꯃꯤ 111 ꯑꯃꯁꯨ ꯌꯥꯎꯔꯤꯕꯅꯤ꯫ ꯁꯤ ꯑꯜ ꯖꯖꯤꯔꯥꯒꯤ ꯑꯞꯗꯦꯠꯅꯤ꯫ ꯑꯗꯣ ꯍꯧꯖꯤꯛ ꯐꯥꯎꯗ 48 ꯑꯋꯥꯔꯁꯁꯤꯗ ꯏꯖꯔꯥꯌꯦꯜꯒꯤ ꯇꯔꯞꯇꯒꯤ ꯃꯤ 80 ꯁꯨꯔꯦ, 70, 80꯫ ꯍꯧꯖꯤꯛ 48 ꯑꯋꯥꯔꯁꯀꯤꯅꯤ, ꯃꯁꯤ ꯉꯔꯥꯡꯗꯒꯤ ꯅꯍꯤ ꯌꯧꯕꯗꯅꯤ ꯍꯥꯏꯔꯤꯁꯦ꯫ 48 ꯑꯋꯥꯔꯁꯁꯤꯗ ꯃꯤ 80 ꯁꯨꯔꯦ ꯍꯧꯖꯤꯛꯇ ꯏꯖꯔꯥꯌꯦꯜꯒꯤ ꯇꯔꯞꯇꯒꯤ ꯁ꯭ꯇ꯭ꯔꯥꯏꯛ ꯑꯣꯏꯒꯦꯔꯥ, ꯒ꯭ꯔꯥꯎꯟ ꯑꯣꯄꯔꯦꯁꯟ ꯑꯣꯏꯒꯦꯔꯥ, ꯑꯃ ꯑꯣꯏꯒꯦꯔꯥ, ꯁꯤꯗ ꯂꯩꯈꯤꯗ꯭ꯔꯤꯁꯦ ꯐꯤꯂꯤꯁꯇꯤꯅꯤ ꯃꯤ 80, 70, 80꯫ ꯑꯗꯨꯗꯩꯗꯤ ꯁꯣꯝꯗꯅ ꯑꯃꯨꯛꯀ ꯏꯗꯨꯜ ꯐꯤꯇꯔꯒꯤ ꯅꯃꯥꯖꯀꯤ ꯍꯥꯂꯠꯇꯨꯗꯁꯨ ꯋꯦꯁ ꯕꯦꯡꯗ, ꯃꯗꯨꯗꯩꯗꯤ ꯍꯧꯖꯤꯛꯀꯤ ꯇꯨꯜ ꯀꯔꯤꯝ ꯍꯥꯏꯔꯤꯕ ꯅꯖꯔꯤꯟ, ꯃꯗꯨꯗꯩꯗꯤ ꯖꯕꯥꯂꯤꯌꯥ, ꯃꯗꯨꯗꯩꯗꯤ ꯈꯥꯟ ꯌꯨꯅꯨꯁꯇꯁꯨ ꯏꯖꯔꯥꯌꯦꯜꯒꯤ ꯇꯔꯞꯇꯒꯤ ꯑꯦꯌꯔ ꯁ꯭ꯇ꯭ꯔꯥꯏꯛ ꯇꯧꯈ꯭ꯔꯤꯕꯅꯤ ꯏꯗ ꯅꯨꯃꯤꯠꯇ ꯐꯥꯎꯕ꯫ ꯑꯁꯤꯗꯁꯨ ꯃꯤ ꯃꯌꯥꯝ ꯑꯃ ꯁꯤꯈ꯭ꯔꯤꯕꯅꯤ꯫ ꯃꯗꯨꯗꯩꯗꯤ ꯍꯧꯖꯤꯛ ꯑꯃꯦꯔꯤꯀꯥꯅ ꯙꯝꯀꯤ ꯇꯧꯔꯤꯁꯤꯅꯕꯨ ꯑꯊꯨꯕꯗ ꯅ꯭ꯌꯨꯀ꯭ꯂꯤꯌꯔ ꯗꯤꯜꯁꯤ ꯇꯧ ꯍꯥꯏꯔꯤꯕꯅꯤ ꯏꯔꯥꯟꯒꯤ ꯇꯔꯞꯇꯒꯤ, ꯅꯠꯇ꯭ꯔꯗꯤ ꯑꯊꯨꯕꯗ ꯑꯩꯈꯣꯏ ꯕꯣꯝꯕꯤꯡ ꯇꯧꯅꯤ ꯏꯔꯥꯟꯒꯤ ꯃꯊꯛꯇ꯫ ꯑꯗꯨ ꯏꯁꯥ ꯕꯣꯝꯕꯤꯡ ꯇꯧꯅꯤ ꯍꯥꯏꯕꯕꯨ ꯃꯥꯅ ꯙꯝꯀꯤ ꯇꯧꯔꯤꯁꯦ, ꯏꯔꯥꯟꯁꯦ ꯄꯨꯔꯥ ꯅꯛꯁꯥꯗꯩ ꯃꯨꯊꯠꯀꯅꯤ ꯁꯤꯅꯤ ꯃꯥꯅ ꯍꯥꯏꯔꯤꯁꯦ꯫ ꯑꯗꯨꯒ ꯂꯣꯀꯦꯗ ꯃꯥ ꯀꯩꯅꯣꯝꯕꯨꯁꯨ, ꯔꯁꯤꯌꯥꯒꯤ ꯄꯨꯇꯤꯟꯕꯨꯁꯨ ꯌꯥꯎꯅ ꯙꯝꯀꯤꯁꯤ ꯇꯧꯈ꯭ꯔꯕꯅꯤ꯫ ꯄꯨꯇꯤꯟꯕꯨꯁꯨ ꯑꯊꯨꯕꯗ ꯌꯨꯀ꯭ꯔꯦꯟꯒ ꯁꯤꯁꯐꯥꯌꯔ ꯑꯃ ꯑꯃ ꯂꯥꯟꯁꯦ ꯂꯦꯞꯄꯒꯤ꯫ ꯑꯗꯨ ꯏꯔꯥꯟꯒꯤ ꯇꯔꯞꯇꯒꯤꯗꯤ ꯃꯥꯒꯤ ꯉꯁꯥꯏ ꯁ꯭ꯇꯦꯠꯃꯦꯟ ꯃꯈꯩꯗꯨ ꯂꯣꯏꯅ ꯔꯤꯖꯦꯛ ꯇꯧꯈ꯭ꯔꯦ꯫ ꯅꯪꯅ ꯇꯧꯅꯤꯡꯕ ꯇꯧꯔꯛꯎ ꯍꯥꯏꯅ꯫ ꯅꯪ ꯕꯁ ꯕꯥꯁꯣꯟ ꯈꯛꯇꯅꯤ, ꯅꯪꯉꯣꯟꯗ ꯂꯥꯟ ꯇꯧꯕꯒꯤ ꯅꯪꯉꯣꯟꯗ ꯍꯤꯝꯃꯠꯇꯨ ꯂꯩꯇꯦ ꯍꯥꯏꯅ ꯏꯔꯥꯟꯒꯤ ꯇꯔꯞꯇꯩ ꯑꯗꯨꯒꯨꯝꯕ ꯏꯔꯥꯟꯒꯤ ꯃꯈꯣꯏꯒꯤ ꯐꯣꯔꯦꯟ ꯃꯤꯅꯤꯁꯇꯔ ꯑꯗꯨꯗꯩꯗꯤ ꯑꯌꯥꯇꯨꯜꯂꯥ ꯈꯨꯃꯩꯅꯤꯅꯁꯨ ꯍꯥꯏꯈ꯭ꯔꯕꯅꯤ꯫ ꯕꯁ ꯅꯍꯥꯛ ꯕꯥꯁꯣꯟ ꯈꯛꯇꯅꯤ ꯇꯧꯕ ꯉꯝꯃꯤꯁꯦ, ꯑꯗꯨꯏ ꯃꯊꯛꯇ ꯀꯔꯤꯝꯇ ꯅꯈꯣꯏ ꯂꯥꯟ ꯇꯧꯕꯩ ꯅꯈꯣꯏꯗ ꯀꯦꯄꯥꯁꯤꯇꯤ ꯂꯩꯇꯦ ꯍꯥꯏꯅ꯫ ꯃꯗꯨꯗꯩꯗꯤ ꯅꯍꯥꯟ ꯃꯁꯔꯅ, ꯃꯗꯨꯗꯩꯗꯤ ꯀꯇꯔꯅ, ꯑꯗꯨꯁꯨ ꯏꯔꯥꯟꯅ ꯑꯣꯃꯥꯟꯒꯤ ꯖꯔꯤꯌꯥꯗꯒꯤ ꯗꯥꯏꯔꯦꯛ ꯑꯃꯦꯔꯤꯀꯥꯒ ꯅꯠꯇꯦ ꯋꯥ ꯉꯥꯡꯅꯔꯤꯁꯦ, ꯏꯔꯥꯟꯅ ꯍꯧꯖꯤꯛ ꯍꯥꯏꯅꯔꯤꯁꯦ ꯗꯥꯏꯔꯦꯛ ꯅꯪꯒ ꯉꯥꯡꯅꯔꯣꯏ ꯁꯤꯅꯤ꯫ ꯖꯦꯁꯥ ꯑꯇꯣꯞꯄ ꯀꯟꯇ꯭ꯔꯤ ꯑꯃ, ꯗꯦꯁ ꯑꯃ ꯃꯔꯛꯇ ꯌꯥꯎꯔꯒ ꯑꯗꯨꯒꯨꯝꯕ ꯃꯔꯝꯗ ꯉꯥꯡꯅꯁꯤꯅꯤ, ꯑꯗꯨꯒꯨꯝꯕꯩ ꯂꯥꯟ꯫ ꯑꯗꯨꯒ ꯗꯥꯏꯔꯦꯛ ꯅꯪꯅ ꯙꯝꯀꯤ ꯇꯧꯔꯦ, ꯅꯪꯒꯤ ꯋꯥꯉꯥꯡ ꯃꯈꯩꯗꯨ ꯂꯣꯏꯅ ꯙꯝꯀꯤꯅꯤ, ꯑꯁꯤꯗ ꯀꯨꯅꯣ ꯅ꯭ꯌꯨꯀ꯭ꯂꯤꯌꯔ ꯗꯤꯜ ꯑꯃ ꯗꯤꯜꯒꯤ ꯀꯔꯤꯝꯇ ꯑꯁꯤꯗ ꯉꯥꯡꯅꯕꯒꯤ ꯃꯊꯧ ꯇꯥꯗꯦ ꯍꯥꯏꯅ ꯃꯌꯥꯝ ꯑꯃꯅ ꯏꯔꯥꯟꯒꯤꯁꯤꯗ ꯍꯧꯖꯤꯛ꯫ ꯃꯗꯨꯗꯩꯗꯤ ꯑꯗꯨꯒ ꯂꯣꯀꯦꯗ ꯃꯥ ꯄꯨꯇꯤꯟꯕꯨꯁꯨ ꯃꯥ ꯙꯝꯀꯤ ꯇꯧꯔꯤꯕꯅꯤ ꯗꯣꯅꯥꯜꯗ ꯇ꯭ꯔꯝꯞꯀꯤ ꯇꯔꯞꯇꯒꯤ꯫ ꯑꯗꯨ ꯏꯔꯥꯟꯒꯤꯁꯨ ꯂꯣꯏꯅ ꯑꯩꯈꯣꯏꯒꯤ ꯅ꯭ꯌꯨꯀ꯭ꯂꯤꯌꯔ ꯁꯥꯏꯠ ꯑꯣꯏꯒꯦꯔꯥ, ꯏꯔꯥꯟ ꯕꯣꯔꯗꯔ ꯑꯣꯏꯒꯦꯔꯥ, ꯂꯣꯏꯅꯃꯛꯇ ꯏꯔꯥꯟꯒꯤ ꯄ꯭ꯔꯖꯥꯗꯩ ꯍꯧꯅ ꯄꯨꯔꯥ ꯔꯦꯗꯤꯅꯤ꯫ ꯑꯃꯨꯛꯇꯪ ꯑꯃꯦꯔꯤꯀꯥꯁꯤꯒꯤ ꯂꯥꯟꯁꯤ ꯊꯦꯡꯅꯗꯣꯛꯑꯁꯤ ꯍꯥꯏꯅ ꯄ꯭ꯔꯖꯥ ꯃꯈꯩꯁꯨ ꯌꯥꯎꯅ ꯂꯣꯏꯅ ꯁꯤ ꯔꯦꯗꯤꯅꯤ ꯏꯔꯥꯟꯒꯤꯁꯨ꯫ ꯑꯗꯨꯗꯩꯗꯤ ꯁꯣꯝꯗꯅꯕꯨ ꯅꯍꯜ ꯃꯁꯔꯅ ꯅꯨꯃꯤꯠ 50ꯅꯤꯒꯤ ꯄꯨꯔꯛꯄꯗꯨ ꯀꯔꯤ ꯃꯑꯣꯡꯗꯅꯣ ꯍꯥꯏꯕꯗ, ꯅꯨꯃꯤꯠ 50ꯅꯤꯁꯤ ꯁꯤꯁꯐꯥꯌꯔ ꯇꯧꯔꯒ ꯍꯞꯇꯥ ꯈꯨꯗꯤꯡꯒꯤ ꯃꯤꯑꯣꯏ ꯃꯉꯥ ꯃꯉꯥ ꯍꯃꯥꯁꯀꯤ ꯇꯔꯞꯇꯒꯤ ꯊꯥꯗꯣꯛꯄ, ꯑꯗꯨꯒꯨꯝꯕ ꯄ꯭ꯔꯣꯄꯣꯖꯦꯜꯅꯕ ꯃꯁꯔꯒꯤ ꯇꯔꯞꯇꯩ ꯑꯗꯨꯒꯨꯝꯕ ꯋꯥꯐꯝ ꯑꯃꯅ ꯄꯨꯗꯨꯅ ꯂꯥꯛꯏꯁꯦ꯫ ꯃꯥꯗꯨ ꯍꯃꯥꯁꯀꯤ ꯇꯔꯞꯇꯒꯤꯁꯨ ꯌꯥꯔꯦ ꯑꯗꯨꯒꯤ ꯋꯥꯐꯝꯗꯣ, ꯇꯧꯔꯁꯦ ꯍꯥꯏꯅ꯫ ꯃꯗꯨ ꯏꯖꯔꯥꯌꯦꯜꯒꯤ ꯇꯔꯞꯇ ꯔꯤꯖꯦꯛ ꯇꯧꯔꯛꯂꯕ꯫ ꯃꯗꯨ ꯍꯧꯖꯤꯛ ꯍꯧꯖꯤꯛꯇ ꯏꯖꯔꯥꯌꯦꯜ ꯑꯣꯏꯒꯦꯔꯥ, UK ꯑꯣꯏꯒꯦꯔꯥ, ꯑꯃꯦꯔꯤꯀꯥ ꯑꯣꯏꯒꯦꯔꯥ, ꯇꯨꯔꯀꯤ ꯑꯣꯏꯒꯦꯔꯥ, ꯂꯣꯏꯅꯃꯛ ꯑꯣꯏꯒꯦꯔꯥ, ꯑꯁꯤ ꯄꯨꯝꯅꯃꯛꯇ ꯍꯧꯖꯤꯛꯀꯤ ꯍꯧꯖꯤꯛꯇ ꯄ꯭ꯔꯣꯇꯦꯁꯁꯦ ꯆꯠꯂꯤꯔꯤꯕ꯫ ꯃꯥꯅꯦ, ꯑꯁꯦꯡꯕꯅꯤ, ꯁꯃꯤꯔ ꯁꯃꯤꯔ꯫ ꯑꯗꯨ ꯃꯈꯣꯏ ꯃꯈꯩꯁꯦ ꯂꯣꯏꯅ ꯍꯧꯖꯤꯛ ꯂꯩꯔꯤꯕꯁꯤꯒꯤ ꯒꯜꯐꯁꯦ ꯍꯧꯖꯤꯛꯇꯅꯦ, ꯃꯤꯗꯜ ꯏꯁꯁꯦ ꯍꯧꯖꯤꯛꯇ ꯑꯩ ꯆꯞ ꯃꯩ ꯃꯊꯛꯇꯅꯤ ꯐꯝꯃꯤꯁꯦ꯫ ꯃꯩ ꯃꯊꯛ ꯍꯥꯏꯗꯨ ꯄꯨꯔꯥ ꯑꯩꯈꯣꯏꯒꯤ ꯂꯋꯥ ꯃꯊꯛꯇꯅꯤ ꯍꯧꯖꯤꯛ ꯐꯝꯃꯤꯁꯦ꯫ ꯀꯝ ꯃꯇꯝ ꯀꯔꯤ ꯑꯣꯏꯅꯤ ꯀꯔꯤꯝꯇ ꯈꯪꯗꯦ꯫ ꯃꯥꯗꯨ ꯏꯔꯥꯟꯅꯗꯤ ꯑꯃꯦꯔꯤꯀꯥ ꯌꯧꯅ ꯂꯥꯟ ꯇꯧꯕ ꯉꯝꯂꯣꯏ꯫ ꯑꯃꯦꯔꯤꯀꯥꯅ ꯏꯔꯥꯟꯗ ꯕꯣꯝꯕꯤꯡ ꯇꯧꯔꯁꯨ, ꯏꯔꯥꯟꯅ ꯍꯧꯖꯤꯛ ꯁꯤꯗ ꯇꯥꯔꯒꯦꯠ ꯇꯧꯗꯧꯔꯤꯁꯤ ꯀꯇꯔꯗ ꯑꯃꯦꯔꯤꯀꯥꯒꯤ ꯕꯦꯁ ꯂꯩ, ꯕꯍꯔꯦꯟꯗ ꯕꯦꯁ ꯂꯩ, ꯏꯔꯥꯛꯇ ꯕꯦꯁ ꯂꯩ, ꯑꯗꯩꯗꯤ ꯁꯥꯎꯗꯤ ꯑꯔꯕꯇꯁꯨ ꯂꯩ, ꯑꯗꯩꯗꯤ ꯁꯣꯝꯗꯅꯕꯨ ꯑꯇꯩ ꯑꯇꯩ ꯑꯣꯃꯥꯟꯗꯁꯨ ꯂꯩ, ꯗꯨꯕꯥꯏꯗꯁꯨ, ꯀꯇꯔꯗꯁꯨ, ꯂꯣꯏꯅꯃꯛ ꯁꯤꯒꯤ ꯕꯦꯁ ꯃꯈꯩꯁꯤꯗꯅꯤ ꯏꯔꯥꯟꯒꯤ ꯃꯥꯒꯤ ꯂꯩꯔꯤꯕ ꯍꯥꯏꯄꯔꯁꯣꯅꯤꯛ ꯃꯤꯁꯥꯏꯜ ꯑꯁꯤꯅ ꯖꯣ ꯔꯦꯟꯖ ꯐꯪꯕ ꯃꯈꯩꯗꯣ, ꯑꯁꯤꯗ ꯂꯩꯔꯤꯕ ꯑꯃꯦꯔꯤꯀꯥꯒꯤ ꯕꯦꯁ ꯃꯈꯩꯁꯤꯅ ꯏꯔꯥꯟꯅ ꯍꯌꯦꯡ ꯇꯥꯔꯒꯦꯠ ꯇꯧꯔꯛꯀꯗꯧꯔꯤꯁꯦ꯫ ꯑꯗꯩꯗꯤ ꯏꯔꯥꯟꯅ ꯂꯥꯎꯊꯣꯛꯄ ꯑꯃꯁꯨ ꯌꯥꯎꯈ꯭ꯔꯦ, ꯀꯅꯥꯒꯨꯝꯕ ꯀꯟꯇ꯭ꯔꯤ, ꯀꯅꯥꯒꯨꯝꯕ ꯗꯦꯁꯅ ꯏꯔꯥꯟꯒꯤ ꯃꯊꯛꯇ ꯂꯥꯟ ꯇꯧꯔꯛꯄꯒꯤ ꯁꯨꯝꯕꯨ ꯏꯌꯥꯔ ꯕꯦꯁ, ꯏꯌꯥꯔ ꯐꯤꯜ ꯑꯁꯤꯒꯨꯝꯕ ꯄꯤꯕ ꯇꯥꯔꯒꯗꯤ, ꯃꯤꯂꯤꯇꯔꯤ ꯏꯌꯥꯔ ꯕꯦꯁ, ꯑꯗꯨ ꯑꯣꯏꯔꯗꯤ ꯑꯗꯨꯒꯨꯝꯕ ꯗꯦꯁꯇꯨꯒꯤ ꯃꯊꯛꯇꯁꯨ ꯏꯔꯥꯟꯅ ꯑꯦꯛꯁꯟ ꯂꯧꯕꯗ ꯁꯦꯀꯦꯟ ꯑꯃ ꯇꯞꯂꯣꯏꯁꯤꯅꯤ ꯏꯔꯥꯟꯒꯤ ꯇꯔꯞꯇꯒꯤ꯫ ꯍꯧꯖꯤꯛ ꯏꯖꯔꯥꯌꯦꯜꯗꯕꯨꯗꯤ ꯑꯗꯨꯝ ꯕꯣꯝꯕꯤꯡ ꯇꯧꯔꯤꯕꯅꯤ, ꯏꯖꯔꯥꯌꯦꯜ ꯍꯥꯏꯔꯤꯁꯦ ꯌꯦꯡꯉꯨ, ꯒꯥꯖꯥꯗꯕꯨꯗꯤ ꯑꯗꯨꯝ ꯕꯣꯝꯕꯤꯡ ꯇꯧꯔꯤꯕꯅꯤ, ꯐꯤꯂꯤꯁꯇꯤꯟꯗꯗꯤ, ꯋꯦꯁ ꯕꯦꯡꯗꯁꯨ ꯑꯗꯨꯝ ꯒ꯭ꯔꯥꯎꯟ ꯑꯣꯄꯔꯦꯁꯟ, ꯒꯥꯖꯥꯗꯁꯨ ꯑꯗꯨꯝ ꯂꯥꯟꯁꯦ ꯏꯖꯔꯥꯌꯦꯜꯒꯤ ꯇꯔꯞꯇ ꯑꯗꯨꯝ ꯇꯧꯔꯤꯕꯅꯤ, ꯐꯨꯜ ꯑꯃꯦꯔꯤꯀꯥ ꯁꯄꯣꯔꯠꯇꯅꯤ ꯇꯧꯔꯤꯁꯦ꯫ ꯍꯧꯖꯤꯛ ꯂꯥꯟꯒꯤ ꯃꯥꯏꯀꯩꯁꯦ ꯑꯩꯈꯣꯏꯒꯤ ꯎꯔ ꯂꯩꯕꯤ ꯍꯥꯏꯅ ꯑꯃ ꯂꯩꯇ꯭ꯔꯥ, ꯑꯗꯨ ꯎꯔ ꯂꯥꯎꯅ ꯂꯩꯈ꯭ꯔꯦ꯫ ꯍꯧꯖꯤꯛ ꯀꯔꯤ ꯃꯑꯣꯡꯗ ꯂꯩꯈ꯭ꯔꯦ ꯍꯥꯏꯕꯗ ꯍꯧꯖꯤꯛ ꯏꯔꯥꯟꯗ ꯇꯥꯈ꯭ꯔꯦ ꯋꯥꯁꯦ꯫ ꯏꯔꯥꯟꯁꯤꯗ ꯑꯇꯣꯞꯄ ꯌꯥꯝ ꯁꯥꯊꯤꯅ ꯄ꯭ꯔꯦꯁꯔꯁꯦ ꯑꯃꯦꯔꯤꯀꯥꯒꯤ ꯇꯔꯞꯇꯩ ꯅ꯭ꯌꯨꯀ꯭ꯂꯤꯌꯔ ꯗꯤꯜꯁꯦ, ꯅ꯭ꯌꯨꯀ꯭ꯂꯤꯌꯔꯁꯦ ꯇꯣꯛꯊꯣꯛꯂꯣ ꯁꯤꯅꯦꯕ, ꯅ꯭ꯌꯨꯀ꯭ꯂꯤꯌꯔꯒꯤ ꯃꯈꯣꯏꯒꯤ ꯁꯥꯏꯠꯁꯦ ꯄꯨꯔꯥ ꯕꯟ ꯇꯧꯈ꯭ꯔꯣ ꯁꯤꯅꯦꯕ ꯑꯃꯦꯔꯤꯀꯥꯅ ꯍꯥꯏꯕ꯫ ꯀꯔꯤꯒꯤꯅꯣ ꯍꯥꯏꯕꯗ ꯏꯔꯥꯟꯅ ꯅ꯭ꯌꯨꯀ꯭ꯂꯤꯌꯔꯁꯦ ꯁꯥꯈꯤꯕ ꯇꯥꯔꯗꯤ ꯃꯤꯗꯜ ꯏꯁꯇꯒꯤ ꯑꯃꯦꯔꯤꯀꯥꯒꯤ ꯀꯟꯇ꯭ꯔꯣꯜꯁꯦ ꯄꯨꯔꯥ ꯂꯣꯏꯈ꯭ꯔꯅꯦꯕ, ꯄꯨꯔꯥ ꯂꯣꯏꯔꯕ꯫ ꯏꯖꯔꯥꯌꯦꯜꯁꯨ ꯄꯨꯔꯥ ꯂꯣꯏꯔꯦ, ꯑꯃꯦꯔꯤꯀꯥꯁꯨ ꯄꯨꯔꯥ ꯂꯣꯏꯔꯦ꯫ ꯑꯗꯨꯗ ꯑꯩꯈꯣꯏ ꯂꯩꯔꯤꯕ ꯀꯟꯇ꯭ꯔꯤ ꯃꯈꯩꯁꯤꯅ ꯃꯥꯏ ꯊꯪꯅꯕ, ꯏꯔꯥꯟꯒ ꯊꯪꯅꯕ ꯏꯁꯂꯥꯃꯤꯛ ꯀꯟꯇ꯭ꯔꯤ ꯃꯈꯩꯁꯤꯅ ꯀꯔꯤ ꯈꯜꯈ꯭ꯔꯦ ꯍꯥꯏꯕꯗ, ꯏꯔꯥꯟꯅꯗꯤ ꯀꯔꯤ ꯃꯀꯣꯛ ꯆꯤꯡꯒꯗꯧꯔꯤ, ꯏꯔꯥꯟꯅꯗꯤ ꯀꯔꯤ ꯁꯣꯔꯗꯥꯔ ꯑꯣꯏꯗꯧꯔꯤ, ꯁꯤꯅꯥꯕ꯫ ꯁꯤ ꯑꯩꯈꯣꯏ ꯈꯨꯂꯛ ꯈꯨꯟꯗꯥꯗꯁꯨ ꯑꯣꯏ ꯇꯧꯅꯗ꯭ꯔꯣ? ꯑꯩꯈꯣꯏ ꯇꯧꯅꯕꯅꯤꯅꯦ꯫ ꯈꯥꯎ ꯄꯥꯏꯕ ꯈꯔꯅ, "ꯑꯦ, ꯃꯥꯅꯗꯤ ꯀꯔꯤ ꯂꯤꯗꯔ ꯑꯣꯏꯗꯧꯔꯦꯅ?" ꯑꯗꯨ ꯑꯣꯏ ꯃꯑꯣꯡꯗꯅ ꯑꯗꯨ ꯅꯝꯍꯠꯄꯗꯣ ꯑꯗꯨ ꯍꯣꯠꯅꯔꯤꯕꯅꯦꯕ꯫ ꯏꯔꯥꯟꯁꯤ ꯆꯨꯝꯃꯤ, ꯁꯤꯌꯥ ꯀꯟꯇ꯭ꯔꯤꯅꯤ꯫ ꯑꯇꯩ ꯑꯇꯩꯁꯤꯅ ꯀꯔꯤ ꯈꯜꯂꯦ ꯍꯥꯏꯕꯗꯨ, ꯃꯥꯅꯗꯤ ꯀꯔꯤ ꯂꯤꯗꯔ ꯑꯣꯏꯖꯔꯗꯧꯔꯤ ꯁꯤꯅꯥꯕ꯫ ꯑꯗꯨꯝ ꯀꯨꯔꯁꯤꯁꯦ ꯃꯨꯟꯗ꯭ꯔꯤꯉꯩꯗ, ꯑꯗꯨꯝ ꯂꯤꯗꯔꯁꯤꯞꯁꯦ ꯃꯨꯟꯗ꯭ꯔꯤꯉꯩꯗ ꯂꯩꯔꯤꯕ ꯃꯨꯁꯜꯃꯥꯟ ꯃꯈꯩꯁꯦ ꯂꯣꯏꯅ, ꯐꯤꯂꯤꯁꯇꯤꯟꯁꯤꯕꯨꯗꯤ ꯂꯣꯏꯔꯕꯅꯤ, ꯃꯤ ꯈꯔꯇꯅꯤ ꯉꯥꯏꯔꯕꯅꯤ꯫ ꯅꯨꯃꯤꯠ ꯆꯨꯞꯄ, ꯅꯨꯃꯤꯠ ꯆꯨꯞꯄ ꯅꯍꯥ ꯑꯄꯤꯛ ꯄꯤꯛꯄ, ꯅꯨꯄꯤ ꯅꯍꯥ ꯀꯔꯤꯝꯇ ꯌꯦꯡꯕ ꯅꯠꯇꯦ, ꯁꯤ ꯑꯍꯜꯅꯤ, ꯁꯤ ꯂꯃꯟꯅꯤ ꯍꯥꯏꯅ꯫ ꯄꯨꯔꯥ ꯋꯥꯔ ꯀ꯭ꯔꯥꯏꯝ ꯍꯥꯏꯕꯗꯨꯕꯨ ꯑꯣꯟꯊꯣꯛꯅ ꯆꯥꯎꯈ꯭ꯔꯕ ꯋꯥꯔ ꯀ꯭ꯔꯥꯏꯝꯅꯤ ꯏꯖꯔꯥꯌꯦꯜꯒꯤ ꯇꯔꯞꯇꯩ ꯇꯧꯗꯨꯅ ꯆꯠꯂꯤꯁꯦ꯫ ꯏꯗ ꯅꯨꯃꯤꯠꯇ ꯐꯥꯎ ꯕꯣꯝꯕꯤꯡ ꯇꯧꯔꯤꯅꯤ꯫ ꯏꯗ ꯅꯨꯄꯤ ꯃꯆꯥ ꯑꯄꯤꯛ ꯑꯄꯤꯛꯄ ꯗ꯭ꯔꯦꯁ ꯁꯦꯠꯇꯅ ꯂꯩꯕ, ꯃꯑꯣꯡ ꯃꯑꯣꯡꯒꯤ ꯐꯣꯇꯣ, ꯃꯑꯣꯡ ꯃꯑꯣꯡꯒꯤ ꯚꯤꯗꯤꯑꯣ ꯂꯥꯏꯗ ꯑꯗꯨꯃꯩꯗꯣ ꯌꯨꯇꯨꯕꯇ ꯊꯥꯡꯒꯠꯄꯁꯦ ꯌꯥꯔꯝꯃꯗꯤ ꯃꯌꯥꯝꯁꯦ ꯑꯝꯇꯪ ꯈꯪꯒꯅꯤꯅꯥꯕ꯫ ꯀꯔꯤ ꯃꯑꯣꯡꯗꯅꯣ ꯖꯨꯂꯨꯝ ꯇꯧꯔꯤꯁꯦ ꯍꯥꯏꯕꯁꯦ꯫ ꯑꯗꯨꯒꯤ ꯃꯊꯛꯇ ꯔꯦꯗ ꯀ꯭ꯔꯣꯁꯀꯤ ꯃꯤ ꯅꯤꯄꯥꯜ ꯑꯃꯁꯨ ꯑꯗꯨꯒ ꯂꯧꯒꯦꯗ ꯃꯈꯣꯏꯒꯤ ꯒꯥꯔꯤ ꯒꯨꯅꯥꯏꯗꯨꯁꯨ ꯈꯪꯗꯅꯕ ꯍꯥꯏꯅ ꯁꯨꯕꯨꯠ ꯃꯤꯇꯥꯏꯕꯩꯗꯃꯛꯇ ꯑꯗꯨ ꯀ꯭ꯔꯥꯛꯇꯨ ꯂꯣꯏꯅ ꯊꯨꯒꯥꯏ ꯌꯩꯈꯥꯏꯗꯅ ꯃꯩ ꯊꯥꯗꯣꯛꯇꯅ ꯑꯗꯨꯒꯨꯝꯕꯒꯤ ꯊꯕꯛꯇꯨ ꯇꯧꯔꯤꯕꯅꯤ ꯏꯖꯔꯥꯌꯦꯜꯒꯤ ꯍꯧꯖꯤꯛꯀꯤ IDF ꯐꯣꯔꯁꯁꯤꯅ꯫ ꯑꯗꯣ ꯍꯧꯖꯤꯛ ꯒꯖꯥꯗꯇ ꯅꯠꯇꯕ, ꯋꯦꯁ ꯕꯦꯡꯗꯁꯨ, ꯑꯍꯥꯟꯕ ꯋꯦꯁ ꯕꯦꯡꯗ ꯂꯩꯔꯤꯕ ꯃꯍꯃꯨꯗ, ꯃꯈꯣꯏꯒꯤ ꯍꯧꯖꯤꯛꯀꯤ ꯁꯔꯀꯥꯔꯗꯣ, ꯃꯍꯃꯨꯗ ꯍꯥꯏꯕꯅꯤ, ꯍꯧꯖꯤꯛ ꯋꯦꯁ ꯕꯦꯡ ꯆꯂꯥꯏꯔꯤꯗꯣ, ꯑꯗꯨ ꯀ꯭ꯔꯥꯛꯇꯨ ꯃꯇꯝ ꯑꯃꯗꯨꯗ ꯒꯖꯥꯁꯤꯕꯨ ꯁꯞꯄꯣꯔꯠ ꯇꯧꯈꯤꯕ ꯅꯠꯇꯕ, ꯂꯥꯟ ꯍꯧꯔꯛꯄꯒꯤꯁꯤꯗ꯫ ꯍꯧꯖꯤꯛ ꯃꯥꯏ ꯃꯊꯛꯇ ꯇꯥꯔꯕ, ꯍꯧꯖꯤꯛ ꯋꯦꯁ ꯕꯦꯡ ꯍꯥꯏ ꯅꯨꯃꯤꯠ ꯆꯨꯞꯄ ꯅꯩꯔꯤꯕꯅꯦꯕ꯫ ꯇꯨꯜ ꯀꯔꯤꯝ ꯀꯔꯥꯛ ꯃꯥꯗ꯭ꯔꯩꯗꯤ, ꯖꯦꯅꯤꯟ ꯀꯔꯥꯛ ꯃꯥꯗ꯭ꯔꯩꯗꯤ, ꯁꯣꯝꯗꯅꯕꯨ ꯈꯥꯟ ꯌꯨꯅꯤꯁꯁꯤꯅꯕꯨ ꯒꯖꯥꯔꯣꯝ ꯑꯣꯏꯈ꯭ꯔꯦ꯫ ꯍꯧꯖꯤꯛꯀꯤ ꯇꯨꯜ ꯀꯔꯤꯝ, ꯖꯦꯅꯤꯟ ꯀꯔꯥꯛꯁꯦ ꯃꯍꯤ ꯋꯦꯁ ꯕꯦꯡꯗ ꯆꯤꯡꯉꯦꯕ꯫ ꯑꯁꯤ ꯃꯈꯩꯁꯤꯁꯨ ꯄꯨꯔꯥ ꯕꯔꯕꯥꯗ ꯂꯣꯏꯅ ꯂꯣꯏꯈ꯭ꯔꯕꯅꯤ꯫ ꯕꯣꯝꯕꯤꯡꯗ ꯍꯧꯅ, ꯒ꯭ꯔꯥꯎꯟ ꯑꯣꯄꯔꯦꯁꯟꯗ ꯍꯧꯅ ꯄꯨꯔꯥ ꯋꯦꯁ ꯕꯦꯡꯁꯤꯗ꯫ ꯃꯗꯨ ꯁꯨꯛ ꯌꯥꯝ ꯑꯁꯤ ꯇꯧꯕꯩ ꯃꯇꯨꯡꯗꯁꯨ ꯂꯩꯔꯤꯕ ꯏꯁꯂꯥꯃꯤꯛ ꯀꯟꯇ꯭ꯔꯤ ꯃꯈꯩꯁꯦ ꯇꯨꯃꯤꯟꯅ ꯃꯆꯤꯟꯁꯦ ꯁꯨꯝ ꯃꯦꯟꯁꯤꯜꯂꯒ ꯂꯩꯈ꯭ꯔꯤꯅꯤ, ꯋꯥ ꯑꯃ ꯉꯥꯡꯗꯦ꯫ ꯑꯗꯨꯗ ꯁꯤꯗ ꯂꯣꯏꯅ ꯍꯦꯟꯅ ꯏꯝꯄꯣꯔꯇꯦꯟ ꯑꯣꯏꯕ ꯍꯥꯏꯕꯕꯨ ꯄꯥꯎ ꯑꯃ ꯑꯔꯥꯡ ꯀꯗꯥꯏꯗꯒꯤꯅꯣ ꯁ꯭ꯇꯦꯠꯃꯦꯟ ꯑꯃ ꯑꯩ ꯐꯪꯉꯤ꯫ ꯒꯥꯖꯥ ꯃꯅꯨꯡꯗ ꯂꯩꯔꯤꯕ ꯂꯥꯟꯃꯤ ꯍꯃꯥꯁ ꯑꯣꯏꯒꯦꯔꯥ, ꯃꯥꯗ꯭ꯔꯗꯤ ꯒꯥꯖꯥꯕꯨ ꯉꯥꯛ ꯁꯦꯟꯗꯨꯅ ꯂꯩꯔꯤꯕ ꯃꯈꯩꯁꯦ, ꯁꯤꯒꯤ ꯈꯨꯠꯁꯨ ꯈꯨꯠꯂꯥꯏꯁꯦ ꯃꯁꯔ ꯂꯣꯝꯗꯩ ꯆꯪꯂꯛꯄꯅꯦ ꯍꯥꯏꯅ ꯁꯤꯃꯁꯨ ꯄꯥꯎ ꯑꯃ ꯇꯥꯏ꯫ ꯃꯁꯔꯒꯤ ꯍꯧꯖꯤꯛꯀꯤ ꯐꯤꯂꯤꯗꯦꯜꯐꯤ ꯀꯣꯔꯤꯗꯣꯔ ꯍꯥꯏꯅ ꯈꯔ ꯂꯩꯔꯤꯕ ꯍꯥꯏ ꯃꯁꯔ ꯕꯣꯔꯗꯔꯗ, ꯑꯍꯣꯝꯗ ꯑꯣꯏꯔꯒ ꯆꯪꯂꯛꯄꯅꯦ꯫ ꯑꯗꯨꯅꯅꯦ ꯍꯧꯖꯤꯛ ꯐꯥꯎꯕ ꯑꯥꯏꯒꯤ ꯃꯐꯝ, ꯑꯗꯩ ꯁꯣꯝꯗꯅꯕꯨ ꯅꯦꯠꯖꯔꯤꯝ ꯑꯦꯛꯁꯤꯁ, ꯑꯗꯩ ꯑꯍꯣꯝꯗꯅꯕꯨ ꯐꯤꯂꯤꯗꯦꯜꯐꯤ, ꯑꯁꯤꯒꯤ ꯑꯅꯤꯁꯤꯗꯒꯤ IDFꯀꯤ ꯂꯥꯟꯃꯤꯁꯦ ꯍꯧꯖꯤꯛꯁꯨ ꯊꯣꯛꯑꯣ ꯍꯥꯏꯕ ꯌꯥꯗꯕ꯫ ꯍꯧꯖꯤꯛꯀꯤ ꯂꯥꯟꯃꯤꯁꯦ ꯑꯅꯤ ꯃꯐꯝꯁꯤꯗ ꯀꯔꯤꯒꯤ ꯍꯥꯏꯗꯤ ꯁꯤ ꯑꯩꯈꯣꯏꯒꯤ ꯃꯈꯥꯗꯒꯤ ꯂꯩꯕꯥꯛ ꯃꯅꯨꯡꯂꯣꯝꯗꯒꯤ ꯄꯨꯁꯤꯜꯂꯛꯏꯕ꯭ꯔꯥ, ꯑꯗꯩꯗꯤ ꯀꯩꯅꯣꯝꯗꯒꯤ ꯄꯨꯁꯤꯜꯂꯛꯏꯕ꯭ꯔꯥ, ꯈꯨꯠꯁꯨ ꯈꯨꯠꯂꯥꯏꯁꯦ ꯑꯁꯤ ꯀꯔꯤꯝꯇ ꯈꯪꯗ꯭ꯔꯦ꯫ ꯃꯥꯅꯤ, ꯃꯥꯅꯤ, ꯗꯨꯋꯥ ꯁꯔꯥ ꯀꯔꯤꯝꯇ ꯎꯄꯥꯏ ꯂꯩꯇꯦ꯫ ꯑꯗꯩꯗꯤ ꯂꯣꯏꯅꯃꯛ ꯍꯦꯟꯅ ꯏꯝꯄꯣꯔꯇꯦꯟ ꯑꯃ ꯍꯥꯏꯕꯕꯨ, ꯑꯩꯈꯣꯏ ꯀꯁꯥꯔꯁꯤꯗꯁꯨ ꯌꯥꯝ ꯁꯥꯊꯤꯅ, ꯌꯥꯝ ꯁꯥꯊꯤꯅ ꯐꯠꯇꯕ ꯊꯕꯛ ꯈꯔ ꯑꯣꯏꯔꯦ꯫ ꯍꯟꯗꯛ ꯄꯥꯎ ꯈꯔ ꯇꯥꯏ ꯍꯥꯏꯕꯅꯦ꯫ ꯄꯥꯎꯕꯨꯗꯤ ꯑꯩꯈꯣꯏꯅ ꯂꯩꯔꯤꯉꯩꯗꯩꯁꯨ ꯄꯥꯎꯁꯤ ꯇꯥꯔꯝꯅꯤ꯫ ꯑꯁꯤ ꯌꯥꯝ ꯁꯥꯊꯤꯅ ꯅꯨꯡꯉꯥꯏꯇꯕ ꯍꯥꯏꯕꯗꯨꯕꯨ ꯁꯤ ꯄꯨꯔꯥ ꯋꯦꯁꯇꯔꯟꯒꯤ ꯑꯩꯈꯣꯏꯒꯤ ꯌꯍꯨꯗꯤꯔꯣꯝꯒꯤ ꯍꯥꯏꯕ ꯇꯥꯔꯦ, ꯑꯗꯨꯒꯨꯝꯕꯒꯤ ꯐꯤꯕꯝꯗꯅꯤ ꯍꯧꯖꯤꯛ ꯂꯥꯛꯏꯁꯦ꯫ ꯀꯔꯤ ꯃꯑꯣꯡꯗꯅꯣ ꯍꯥꯏꯕꯕꯨ ꯑꯩꯈꯣꯏꯒꯤ ꯅꯠꯇ ꯄꯥꯗꯕ ꯆꯤꯟꯖꯥꯛꯁꯦ, ꯅꯠꯇ ꯄꯥꯗꯕ ꯆꯤꯟꯖꯥꯛꯁꯦ ꯑꯩꯈꯣꯏ ꯀꯁꯥꯔꯁꯤꯗ ꯋꯥꯏ ꯆꯥꯏꯕꯒꯨꯝ ꯆꯥꯏꯔꯦ ꯍꯥꯏꯅ ꯇꯥꯔꯤ꯫ ꯋꯥꯏ ꯆꯥꯏꯕꯒꯨꯝꯅ ꯃꯁꯤꯗ ꯀꯝ ꯇꯧꯔꯦ ꯍꯥꯏꯕꯗ ꯉꯁꯥꯏꯒꯤ ꯅꯁꯥꯒꯤ ꯄꯣꯠꯁꯦ, ꯅꯁꯥꯒꯤ ꯄꯣꯠꯁꯦ ꯌꯥꯝ ꯁꯥꯊꯤꯅ ꯑꯩꯈꯣꯏꯒꯤ ꯃꯐꯣꯜ, ꯃꯗꯩꯗꯤ ꯑꯃ ꯑꯃ, ꯃꯗꯩꯗꯤ ꯊꯤꯟꯖꯜꯕꯤ, ꯑꯁꯤ ꯌꯥꯝ ꯁꯥꯊꯤꯅ ꯃꯁꯤ ꯐꯥꯅ ꯀꯣꯟꯅꯕꯁꯨ ꯌꯥꯎꯈ꯭ꯔꯦ꯫ ꯑꯁꯤꯗ ꯑꯩꯅ ꯍꯥꯏꯅꯤꯡꯕꯗꯤ ꯑꯩꯈꯣꯏ ꯀꯁꯥꯔꯗꯨꯗꯁꯨ ꯂꯩꯔꯤꯕꯅꯤ, ꯈꯨꯜꯂꯛ ꯈꯨꯗꯤꯡꯗ ꯀ꯭ꯂꯕ ꯑꯣꯏꯒꯦꯔꯥ ꯑꯃ ꯑꯣꯏꯒꯦꯔꯥ, ꯃꯗꯩꯗꯤ ꯂꯩꯔꯤꯕꯅꯤ ꯑꯥꯂꯤꯃꯨꯜꯃꯥ ꯑꯃ ꯑꯃ ꯃꯤꯡꯆꯠ ꯌꯥꯝꯅ ꯀꯩꯅꯣ, ꯑꯗꯨ ꯃꯈꯩꯗꯨꯅ ꯑꯁꯤꯒꯤ ꯃꯊꯛꯇ ꯆꯥꯎꯅ ꯑꯃꯨꯛꯇꯪ ꯑꯦꯛꯁꯟꯁꯤ ꯂꯧꯕꯤꯔꯒꯗꯤ ꯌꯥꯝꯅ ꯁꯥꯊꯤꯅ ꯐꯅꯤ ꯍꯥꯏꯅ ꯈꯜꯂꯤ꯫ ꯀꯔꯤꯒꯤ ꯍꯥꯏꯕꯗꯤ ꯏꯆꯥ ꯏꯁꯨ ꯆꯥꯎꯈꯠꯂꯛꯏꯕꯅꯤ, ꯏꯆꯥ ꯏꯁꯨ ꯆꯥꯎꯈꯠꯂꯛꯏꯕꯅꯤ꯫ ꯑꯁꯤꯅ ꯇꯨꯡꯗ ꯍꯧꯖꯤꯛꯀꯤ ꯇꯧꯔꯤꯕ ꯐꯤꯕꯝꯁꯤꯅ, ꯁꯤꯒꯨꯝꯕ ꯑꯩꯈꯣꯏꯒꯤ ꯅꯁꯥꯒꯤ ꯄꯣꯠ ꯆꯩꯁꯤꯅ ꯍꯌꯦꯡ ꯇꯨꯡꯗ ꯆꯥꯎꯈꯠꯂꯛꯏꯕ ꯒ꯭ꯌꯥꯟ ꯇꯥ ꯃꯈꯩꯅ ꯇꯥꯈ꯭ꯔꯦ, ꯎꯃꯔ ꯍꯥꯏꯒꯠꯈꯤꯕ ꯃꯈꯩꯅ ꯍꯥꯏꯒꯠꯈ꯭ꯔꯦ꯫ ꯆꯥꯎꯈꯠꯂꯛꯏ ꯃꯈꯩꯁꯦ, ꯁꯤꯒꯤ ꯃꯊꯛꯇ ꯌꯥꯝ ꯁꯥꯊꯤꯅ ꯁꯤꯅ ꯑꯀꯥꯏꯕꯁꯤ ꯌꯥꯝ ꯁꯥꯊꯤꯅ ꯂꯥꯛꯑꯅꯤ꯫ ꯑꯗꯨꯅ ꯑꯩꯅ ꯈꯪꯖꯕꯗꯤ ꯐꯥꯕꯨ ꯐꯥꯔꯗꯤ ꯍꯦꯛꯇ ꯂꯣꯏꯖꯜꯈꯤꯕ, ꯁꯦꯡꯅ ꯍꯥꯏꯕꯗ ꯐꯥꯕꯨ ꯐꯥꯔꯗꯤ ꯍꯦꯛꯇ ꯂꯣꯏꯖꯜꯈꯤꯕ ꯁꯤꯒꯨꯝꯕ ꯃꯤꯑꯣꯏꯁꯦ ꯃꯥꯒꯤ ꯍꯤꯡꯕꯒꯤ ꯀꯨꯅꯣ ꯁꯪꯁꯥꯔꯁꯤꯗ ꯃꯥꯒꯤ ꯍꯤꯡꯕꯒꯤ ꯀꯔꯤꯝꯇ ꯗꯔꯀꯥꯔ ꯄꯔꯤꯗ꯭ꯔꯕꯅꯤ꯫ ꯏꯔꯥꯟꯒꯤ ꯄꯥꯎ ꯍꯥꯏꯕꯕꯨ ꯏꯔꯥꯟꯅ ꯑꯃꯦꯔꯤꯀꯥꯒ ꯋꯥ ꯁꯨꯡꯉꯥꯡ ꯉꯥꯡꯉꯔꯣꯏ ꯍꯥꯏꯈ꯭ꯔꯦ꯫ ꯅꯪꯅ ꯐꯖꯅ ꯉꯥꯡꯅꯅꯤꯡꯉꯦ, ꯊꯥꯔꯠ ꯄꯥꯔꯇꯤ, ꯁꯦꯀꯦꯟ ꯄꯥꯔꯇꯤ ꯑꯃ ꯅꯥꯏꯔꯒ ꯉꯥꯡꯅꯕ, ꯅꯠꯇ꯭ꯔꯗꯤ ꯅꯪꯒ ꯀꯨꯅꯣ ꯗꯤꯜ ꯇꯧꯕꯒꯤ ꯃꯊꯧ ꯇꯥꯗꯦ꯫ ꯑꯩꯁꯨ ꯔꯦꯗꯤꯅꯤ, ꯅꯪꯅ ꯏꯔꯥꯟꯅ ꯀꯨꯅꯣ ꯗꯤꯟꯗ ꯍꯥꯟꯅ ꯑꯦꯇꯦꯛ ꯇꯧꯔꯣꯏ꯫ ꯏꯔꯥꯟꯗ ꯑꯦꯇꯦꯛ ꯇꯧꯔꯛꯄ ꯇꯥꯔꯒꯗꯤ ꯑꯗꯨꯒꯤ ꯃꯨ ꯇꯣꯔ ꯖꯋꯥꯕ ꯂꯣꯒꯦ ꯂꯣꯒꯦ ꯏꯔꯥꯟꯒꯤ ꯇꯔꯞꯇꯒꯤ ꯄꯤꯅꯤ ꯍꯥꯏꯅ ꯏꯔꯥꯟꯒꯤ ꯈꯨꯃꯦꯅꯤ ꯑꯣꯏꯒꯦꯔꯥ, ꯏꯔꯥꯟꯒꯤ ꯄ꯭ꯔꯦꯁꯤꯗꯦꯟ ꯑꯣꯏꯒꯦꯔꯥ, ꯅꯍꯥꯟꯋꯥꯏ ꯐꯣꯔꯦꯟ ꯃꯤꯅꯤꯁꯇꯔ ꯑꯣꯏꯒꯦꯔꯥ, ꯁꯤ ꯃꯈꯩꯁꯤꯅ ꯂꯣꯏꯅ ꯁ꯭ꯇꯦꯠꯃꯦꯟ ꯄꯤꯈ꯭ꯔꯕꯅꯤ꯫ ꯏꯔꯥꯟ ꯐꯨꯜ ꯔꯦꯗꯤꯅꯤ ꯂꯥꯟꯒꯤꯗꯃꯛꯇ꯫ ꯏꯔꯥꯟꯅ ꯅꯍꯜ ꯖꯍꯥꯖ ꯑꯣꯃꯥꯟ ꯑꯩꯈꯣꯏꯒꯤ ꯁꯃꯟꯗꯔꯗ ꯖꯍꯥꯖ 3000ꯒꯤ ꯃꯊꯛꯇꯅꯤ꯫ ꯑꯗꯨꯅꯕꯨ ꯒꯥꯖꯥꯒꯤ ꯁꯄꯣꯔꯠꯀꯤꯗꯃꯛꯇ ꯅꯦꯚꯦꯜ ꯗ꯭ꯔꯤꯜꯗꯣ ꯑꯗꯨ ꯇꯧꯈ꯭ꯔꯤꯕꯅꯤ꯫ ꯑꯁꯨꯝ ꯇꯧꯗꯅ ꯏꯔꯥꯟꯒꯤ, ꯑꯗꯩꯗꯤ ꯏꯔꯥꯟꯅ ꯅꯍꯜ ꯂꯩꯕꯥꯛ ꯃꯅꯨꯡꯒꯤ ꯃꯈꯣꯏꯒꯤ ꯊꯝꯂꯤꯕ ꯍꯥꯏꯄꯔꯁꯣꯅꯤꯛ ꯃꯤꯁꯥꯏꯜ ꯑꯣꯏꯒꯦꯔꯥ, ꯃꯗꯩꯗꯤ ꯑꯃ ꯃꯤꯁꯥꯏꯜ ꯑꯣꯏꯒꯦꯔꯥ, ꯑꯗꯨ ꯂꯣꯏꯅ ꯎꯍꯜꯂꯛꯏꯗꯣ꯫ ꯑꯗꯨ ꯍꯥꯏꯔꯤꯕꯅꯤ, ꯁꯤꯒꯤ ꯄꯣꯠ ꯃꯈꯩꯁꯦ ꯑꯃꯦꯔꯤꯀꯥꯒꯤ ꯕꯦꯁ ꯃꯈꯩ ꯌꯧꯏ ꯑꯩꯅ ꯑꯦꯇꯦꯛ ꯇꯧꯔꯛꯄꯗ ꯍꯥꯏꯅ ꯑꯗꯨ ꯎꯍꯜꯂꯤꯕꯅꯦꯕ꯫ ꯏꯔꯥꯟꯒꯤ ꯇꯔꯞꯇ ꯑꯗꯨ ꯙꯝꯀꯤꯅꯦꯕ꯫ ꯗꯣꯅꯥꯜꯗ ꯇ꯭ꯔꯝꯞꯅ ꯙꯝꯀꯤ ꯄꯤꯔꯛꯄꯒꯤ ꯃꯇꯨꯡꯗ ꯏꯔꯥꯟꯒꯤ ꯇꯔꯞꯇ ꯑꯗꯨ ꯎꯍꯜꯂꯤꯕꯅꯦꯕ꯫ ꯑꯩꯉꯣꯟꯗꯁꯨ ꯈꯨꯠꯂꯥꯏꯗꯨ ꯂꯩ ꯍꯥꯏꯕꯗꯣ꯫ ꯑꯗꯨ ꯏꯔꯥꯟꯒꯤꯗꯣ ꯑꯗꯨ ꯐꯥꯎ ꯈꯛꯇꯅꯤ꯫ ꯃꯥꯗꯣ ꯀꯝ ꯃꯇꯝ ꯂꯥꯟꯁꯤ ꯑꯣꯏꯅꯤ, ꯅꯍꯤ ꯑꯣꯏꯅꯤꯔꯥ, ꯍꯧꯖꯤꯛ ꯑꯣꯏꯅꯤꯔꯥ, ꯀꯨꯅꯣ ꯊꯤꯛ ꯂꯩꯇꯦ꯫ ꯍꯧꯖꯤꯛ ꯑꯣꯏꯅꯤꯔꯥ, ꯍꯌꯦꯡ ꯑꯣꯏꯅꯤꯔꯥ, ꯀꯨꯅꯣ ꯊꯤꯛ ꯂꯩꯇꯦ꯫ ꯏꯔꯥꯟ ꯑꯃꯁꯨꯡ ꯑꯃꯦꯔꯤꯀꯥ ꯑꯃꯁꯨꯡ ꯏꯖꯔꯥꯌꯦꯜ꯫ ꯃꯥꯗꯨ ꯏꯔꯥꯟꯗ ꯑꯃꯦꯔꯤꯀꯥꯅ ꯂꯥꯟꯁꯤ ꯇꯧꯕ ꯇꯥꯔꯗꯤ, ꯏꯔꯥꯟꯗꯤ ꯑꯃꯦꯔꯤꯀꯥꯒꯤ ꯕꯦꯁ ꯃꯍꯩꯗꯁꯨ ꯃꯇꯝꯗꯨꯗꯗꯤ ꯄꯨꯔꯥ ꯂꯥꯟꯁꯤ ꯄꯨꯔꯥ ꯑꯩꯈꯣꯏꯒꯤ ꯑꯣꯄꯦꯟ ꯑꯣꯏꯈ꯭ꯔꯦ꯫ ꯄꯨꯔꯥ ꯃꯥꯏꯀꯩ ꯃꯔꯤ ꯏꯔꯥꯟꯒꯤꯁꯨ ꯊꯣꯡ ꯍꯥꯡꯈ꯭ꯔꯦ, ꯂꯣꯏꯅꯃꯛꯀꯤꯁꯨ ꯊꯣꯡ ꯍꯥꯡꯈ꯭ꯔꯦ꯫ ꯃꯇꯝꯗꯨꯗ ꯏꯔꯥꯟꯅ ꯑꯦꯇꯦꯛ ꯇꯧꯗꯧꯔꯤꯁꯤ ꯑꯍꯥꯟꯕꯗ ꯑꯃꯦꯔꯤꯀꯥꯒꯤ ꯂꯩꯔꯤꯕ ꯕꯦꯁ ꯃꯈꯩꯅꯤ, ꯑꯦꯛ ꯅꯝꯕꯔꯗ꯫ ꯗꯨꯏ ꯅꯝꯕꯔꯗ ꯂꯣꯒꯦ ꯂꯣꯒꯦꯗ, ꯑꯗꯨꯒ ꯂꯣꯒꯦꯗ ꯏꯖꯔꯥꯌꯦꯜꯗꯁꯨ ꯏꯔꯥꯟꯒꯤ ꯇꯔꯞꯇꯒꯤ ꯂꯥꯟ ꯇꯧꯗꯧꯔꯤꯕꯅꯤ꯫ ꯁꯤꯃ ꯁꯣꯏꯗ꯭ꯔꯕꯅꯤ꯫ ꯑꯗꯣ ꯍꯧꯖꯤꯛ ꯉꯥꯏꯔꯤꯁꯤ ꯀꯅꯥꯅ ꯀꯔꯝꯕ ꯃꯇꯝ ꯍꯥꯟꯅ ꯇꯧꯔꯛꯏ, ꯀꯅꯥꯅ ꯀꯔꯝꯕ ꯁꯥꯏꯠꯇ ꯇꯧꯔꯛꯏ, ꯑꯗꯨꯅꯤ꯫ ꯑꯗꯨꯒꯤ ꯃꯇꯨꯡꯗ ꯂꯣꯒꯦ ꯂꯣꯒꯦ, ꯑꯗꯨꯒꯤ ꯃꯇꯨꯡꯗꯗꯤ ꯄꯨꯔꯥ ꯃꯤꯗꯜ ꯏꯁꯀꯤ ꯃꯥꯏꯀꯩ ꯃꯔꯤꯗ ꯂꯥꯟ ꯍꯧꯈ꯭ꯔꯅꯤ꯫ ꯏꯔꯥꯟ, ꯖꯤꯁ ꯗꯤꯟ ꯏꯔꯥꯟꯒꯤ ꯃꯊꯛꯇ ꯑꯦꯇꯦꯛ ꯇꯧꯕ ꯀꯥꯟꯗ ꯁꯤꯃ ꯈꯪꯖꯤꯜꯍꯧ, ꯃꯥꯏꯀꯩ ꯃꯔꯤꯗꯒꯤ ꯃꯇꯝꯗꯨꯗ ꯏꯖꯔꯥꯌꯦꯜꯁꯨ ꯇꯨꯝꯈꯤꯕ ꯌꯥꯏ, ꯅꯥꯍꯣꯏ ꯏꯔꯥꯟ ꯇꯨꯝꯈꯤꯕ ꯌꯥꯏ, ꯑꯥꯔ ꯄꯥꯔ ꯑꯣꯏꯈ꯭ꯔꯅꯤꯃꯤꯅ ꯑꯗꯨꯒꯤ ꯃꯇꯝꯗꯨꯗꯗꯤ, ꯅꯥꯍꯣꯏ ꯒꯥꯖꯥ ꯂꯣꯏꯈꯤꯕ ꯌꯥꯏ꯫ ꯏꯔꯥꯟꯗ ꯂꯥꯟ ꯇꯧꯕ ꯅꯨꯃꯤꯠꯇꯨꯗ, ꯏꯔꯥꯟꯗ ꯍꯦꯛ ꯕꯣꯝꯕꯤꯡ ꯇꯧꯕ ꯅꯨꯃꯤꯠꯇꯣ, ꯑꯗꯨꯏ ꯅꯨꯃꯤꯠꯇꯨꯗ ꯐꯦꯁꯂꯥ ꯑꯣꯏꯗꯧꯔꯤꯕꯅꯤ ꯃꯤꯗꯜ ꯏꯁꯁꯦ ꯀꯔꯤꯅꯣ ꯍꯥꯏꯕꯗꯣ꯫ ꯑꯗꯨ ꯏꯔꯥꯟꯁꯨ ꯄꯨꯔꯥ ꯔꯦꯗꯤꯅꯤ, ꯐꯨꯜ ꯔꯦꯗꯤ ꯍꯥꯏꯕꯗꯨꯕꯨ, ꯅ꯭ꯌꯨꯀ꯭ꯂꯤꯌꯔ ꯁꯥꯏꯠ ꯑꯣꯏꯒꯦꯔꯥ, ꯏꯔꯥꯟ ꯕꯣꯔꯗꯔ ꯑꯣꯏꯒꯦꯔꯥ, ꯂꯣꯏꯅ ꯃꯈꯣꯏꯒꯤ ꯑꯦꯌꯔ ꯗꯤꯐꯦꯟꯁꯇꯩ ꯍꯧꯅ, ꯃꯗꯨꯒꯤ ꯃꯊꯛꯇ ꯍꯥꯏꯄꯔꯁꯣꯅꯤꯛ ꯃꯤꯁꯥꯏꯜꯗꯩ ꯍꯧꯅ ꯄꯨꯔꯥ ꯔꯦꯗꯤꯅꯤ ꯏꯔꯥꯟꯁꯨ ꯍꯧꯖꯤꯛ ꯍꯧꯖꯤꯛꯇ꯫ ꯑꯗꯨ ꯅꯨꯡꯉꯥꯏꯇꯕ ꯍꯥꯏꯕꯕꯨ ꯒꯥꯖꯥ ꯃꯅꯨꯡꯗ ꯍꯧꯖꯤꯛ ꯁꯤꯔꯤꯕ ꯑꯉꯥꯡ ꯅꯨꯄꯤ ꯑꯁꯤ ꯃꯈꯩꯁꯤꯅ ꯅꯨꯡꯉꯥꯏꯇ꯭ꯔꯤꯁꯦ ꯏꯖꯔꯥꯌꯦꯜꯒꯤ ꯕꯣꯝꯕꯤꯡꯗ꯫ ꯑꯁꯤꯗ ꯌꯥꯝ ꯁꯥꯊꯤ ꯁꯥꯊꯤꯅ ꯅꯍꯥ ꯑꯄꯤꯛ ꯑꯄꯤꯛꯄ ꯌꯥꯝ ꯁꯥꯊꯤꯅ ꯌꯥꯎꯈ꯭ꯔꯦ꯫ ꯏꯗꯀꯤ ꯗ꯭ꯔꯦꯁ ꯁꯦꯠꯆꯔꯒ, ꯑꯍꯜꯕ ꯗ꯭ꯔꯦꯁ ꯁꯦꯠꯆꯔꯒ ꯐꯝꯂꯤꯉꯩ ꯀꯥꯟꯗ ꯑꯦꯌꯔ ꯁ꯭ꯇ꯭ꯔꯥꯏꯛ ꯇꯧꯔꯛꯄ, ꯕꯣꯝꯕꯤꯡ ꯇꯧꯔꯛꯄ, ꯗ꯭ꯔꯣꯟ ꯑꯦꯇꯦꯛ ꯇꯧꯔꯛꯄ ꯑꯁꯤꯅꯆꯤꯡꯕ꯫ ꯑꯗꯨ ꯏꯗ ꯅꯨꯃꯤꯠꯇ ꯐꯥꯎꯕ ꯏꯖꯔꯥꯌꯦꯜꯒꯤ ꯇꯔꯞꯇꯒꯤ ꯒꯥꯖꯥ ꯃꯅꯨꯡꯗ ꯂꯥꯟ ꯇꯧꯔꯒ ꯑꯁꯨꯛ ꯌꯥꯝꯕ ꯏꯗ ꯁꯣꯟꯗꯨꯅ ꯂꯩꯔꯤꯕ ꯀꯟꯇ꯭ꯔꯤ ꯃꯈꯩꯁꯦ ꯋꯥ ꯑꯃ ꯉꯥꯡꯈꯤꯗ꯭ꯔꯤꯕꯅꯤ, ꯁ꯭ꯇꯦꯠꯃꯦꯟ ꯑꯃ ꯄꯤꯈꯤꯗ꯭ꯔꯤꯕꯅꯤ꯫ ꯅꯪꯅ ꯇꯧꯔꯤꯁꯤ ꯀꯔꯤꯅꯣ ꯐꯥꯎ ꯍꯪꯈꯤꯗ꯭ꯔꯤꯕꯅꯤ꯫ ꯑꯗꯨ ꯑꯣꯏꯔꯗꯤ ꯌꯦꯡꯈ꯭ꯔꯣ, ꯀꯔꯤ ꯃꯑꯣꯡꯗꯅꯣ ꯃꯈꯣꯏ ꯃꯍꯩꯁꯤꯕꯨ ꯑꯩꯈꯣꯏꯅ ꯌꯥꯒꯗꯧꯔꯤꯁꯦ? ꯑꯗꯨ ꯑꯇꯩ ꯑꯇꯩꯁꯨ ꯚꯤꯗꯤꯑꯣ ꯃꯌꯥꯝ ꯑꯃꯁꯨ ꯍꯧꯖꯤꯛ ꯚꯤꯗꯤꯑꯣ ꯑꯇꯩꯁꯨ ꯃꯌꯥꯝ ꯑꯃ ꯊꯣꯛꯂꯛꯂꯦ꯫ ꯀꯔꯤ ꯚꯤꯗꯤꯑꯣꯅꯣ ꯍꯥꯏꯕꯗ, ꯃꯃꯥꯡꯗ ꯆꯍꯤ ꯑꯃ ꯃꯈꯥꯏ, ꯆꯍꯤ 2 IDFꯅ ꯒꯥꯖꯥ ꯃꯅꯨꯡꯗ ꯂꯥꯟ ꯇꯧꯈꯤꯕꯗꯨ, ꯃꯈꯣꯏꯒꯤ ꯃꯤꯁꯤ ꯀꯌꯥꯅꯣ ꯃꯈꯣꯡ ꯇꯠꯈ꯭ꯔꯤꯁꯦ, ꯀꯌꯥꯅꯣ ꯃꯈꯨꯠ ꯇꯠꯈ꯭ꯔꯤꯁꯦ, ꯁꯤꯒꯤꯁꯨ ꯔꯤꯄꯣꯔꯠꯅ ꯍꯌꯦꯡꯁꯤꯗ ꯃꯊꯪꯒꯤ ꯚꯤꯗꯤꯑꯣꯗ ꯁꯣꯏꯗꯅꯃꯛꯀꯤ ꯄꯤꯔꯛꯑꯅꯤ꯫ ꯌꯥꯝ ꯁꯥꯊꯤꯅ ꯇꯦꯛ ꯇꯣꯏꯈ꯭ꯔꯕꯅꯤ꯫ ꯑꯃ ꯑꯃ ꯚꯤꯗꯤꯑꯣꯗꯁꯨ ꯃꯌꯥꯝ ꯑꯃ ꯎꯔꯝꯅꯤ, ꯆꯣꯡꯈꯤꯕ ꯐꯜꯈꯤꯕ ꯃꯈꯩ꯫ ꯍꯧꯖꯤꯛ ꯑꯩꯈꯣꯏꯒꯤ ꯁꯒꯜꯗ ꯑꯩꯈꯣꯏꯒꯤ ꯎ ꯆꯞꯆꯜꯂꯒ ꯃꯈꯣꯡ ꯌꯥꯎꯗꯕꯗꯨ ꯆꯣꯡꯗꯨꯅ ꯆꯣꯡꯗꯨꯅ ꯆꯦꯜꯕꯗꯣ, ꯑꯗꯨꯒꯨꯝꯕ ꯃꯌꯥꯝ ꯑꯃ ꯂꯩꯔꯝꯅꯕ ꯍꯧꯖꯤꯛ ꯏꯖꯔꯥꯌꯦꯜ ꯃꯅꯨꯡꯁꯤꯗ꯫ ꯑꯗꯨ ꯏꯖꯔꯥꯌꯦꯜ ꯃꯅꯨꯡꯗꯁꯨ ꯌꯥꯝ ꯁꯥꯊꯤꯅ ꯄ꯭ꯔꯣꯇꯦꯁꯅꯤ꯫ ꯑꯗꯨꯒ ꯁꯤꯔꯤꯌꯥꯒꯤꯗꯤ ꯍꯧꯖꯤꯛ ꯁꯤꯔꯤꯌꯥꯗ ꯁꯔꯀꯥꯔ ꯑꯅꯧꯕ ꯑꯃ ꯁꯦꯝꯈ꯭ꯔꯦ꯫ ꯍꯧꯖꯤꯛꯀꯤ ꯖꯣꯂꯥꯅꯤ ꯃꯈꯣꯏꯒꯤ ꯀꯩꯅꯣꯝ ꯑꯃ, ꯑꯁꯤꯗꯁꯨ ꯋꯥ ꯃꯌꯥꯝ ꯑꯃ, ꯑꯗꯨꯒꯤ ꯄꯥꯎꯗꯨꯅꯕꯨ ꯇꯨꯡꯒꯤ ꯚꯤꯗꯤꯑꯣꯗ ꯑꯗꯨꯝ ꯑꯩ ꯇꯧꯖꯔꯛꯑꯒꯦ꯫ ꯑꯗꯣ ꯍꯧꯖꯤꯛ ꯍꯧꯖꯤꯛ ꯍꯥꯏꯕꯕꯨ ꯃꯤꯗꯜ ꯏꯁꯁꯤ ꯌꯥꯝ ꯁꯥꯊꯤꯅ ꯐꯤꯕꯝ ꯆꯥꯗꯦ ꯂꯩꯔꯤꯁꯤ꯫ ꯀꯔꯝ ꯃꯇꯝ ꯂꯥꯟ ꯀꯔꯤ ꯑꯣꯏꯈꯤꯅꯤ ꯀꯔꯤꯝꯇ ꯈꯪꯗꯦ꯫ ꯁꯦꯡꯅ ꯍꯥꯏꯕꯗ ꯃꯥꯅꯦ, ꯑꯉꯥꯡ, ꯅꯍꯥ ꯅꯠꯇꯦ, ꯑꯉꯥꯡ ꯑꯄꯤꯛ ꯑꯄꯤꯛꯄ ꯌꯥꯝ ꯁꯥꯊꯤꯅ ꯒꯥꯖꯥ ꯃꯅꯨꯡꯁꯤꯗ ꯁꯤꯔꯤꯁꯦ ꯑꯉꯥꯡ ꯉꯥꯛꯇꯅꯤ꯫ ꯑꯉꯥꯡ ꯑꯃꯁꯨꯡ ꯑꯗꯨꯗꯩꯗꯤ ꯑꯩꯈꯣꯏꯒꯤ ꯅꯨꯄꯤ, ꯃꯃꯥ ꯑꯣꯏꯕꯤ ꯍꯥꯏꯕ ꯇꯥꯔꯦ, ꯑꯗꯨꯗꯩꯗꯤ ꯅꯨꯄꯤ ꯁꯥꯒꯩꯁꯦ, ꯑꯁꯤꯒꯤ ꯃꯊꯛꯁꯤꯗꯅꯤ ꯌꯥꯝ ꯁꯥꯊꯤꯅ ꯂꯥꯟꯁꯦ ꯇꯥꯔꯤꯁꯦ꯫ ꯑꯗꯣ ꯃꯤꯑꯣꯏ ꯃꯈꯩꯁꯨ ꯁꯣꯝꯗ ꯑꯃꯨꯛ ꯆꯦꯜ ꯑꯍꯣꯝꯗ, ꯑꯍꯣꯝꯗ ꯑꯃꯨꯛ ꯆꯦꯜ ꯑꯍꯣꯝꯗ ꯆꯦꯟꯗ꯭ꯔꯦ ꯍꯧꯖꯤꯛꯇꯤ꯫ ꯆꯠꯊꯣꯛ ꯆꯠꯁꯤꯟ, ꯏꯖꯔꯥꯌꯦꯜꯅ ꯋꯥꯔꯅꯤꯡ ꯇꯧꯏ, ꯁꯤꯒꯤ ꯃꯐꯝꯁꯦ ꯊꯥꯗꯣꯛꯎ, ꯈꯥꯟ ꯌꯨꯅꯨꯁ ꯊꯥꯗꯣꯛꯎ, ꯖꯕꯂꯤꯌꯥ ꯊꯥꯗꯣꯛꯎ, ꯑꯗꯩꯗꯤ ꯐꯂꯥꯅꯥ ꯃꯐꯝ ꯊꯥꯗꯣꯛꯎ, ꯔꯥꯐꯥ ꯊꯥꯗꯣꯛꯎ, ꯑꯗꯨ ꯊꯥꯗꯣꯛꯎ ꯍꯥꯏꯅ ꯊꯥꯗꯣꯛꯇꯔꯦ ꯃꯈꯣꯏꯁꯨ꯫ ꯃꯈꯣꯏꯁꯨ ꯊꯥꯗꯣꯛꯇꯔꯦ꯫ ꯇꯧꯔꯛꯂꯣ, ꯁꯤꯗꯧꯔꯕ ꯁꯤꯗꯧꯔꯕꯅꯤ, ꯁꯤꯈ꯭ꯔꯒꯦ ꯍꯥꯏꯅ꯫ ꯀꯗꯥꯏꯗ ꯀꯌꯥꯅꯤ ꯆꯦꯜꯒꯅꯤ, ꯀꯌꯥꯅꯤ ꯆꯠꯀꯅꯤ, ꯁꯣꯝꯗꯩ ꯑꯍꯣꯝꯗ, ꯈꯥꯗꯩ ꯑꯋꯥꯡ, ꯑꯋꯥꯡꯗꯩ ꯈꯥ, ꯀꯌꯥꯅꯤ ꯆꯠꯀꯅꯤ? ꯑꯗꯨꯅ ꯑꯉꯥꯡ ꯑꯣꯏꯒꯦꯔꯥ, ꯅꯨꯄꯤ ꯑꯣꯏꯒꯦꯔꯥ, ꯑꯍꯜ ꯑꯣꯏꯒꯦꯔꯥ, ꯆꯠꯇ꯭ꯔꯦ ꯃꯈꯣꯏꯁꯨ꯫ ꯇꯧꯅꯤꯡꯕ ꯇꯧꯔꯣ ꯍꯥꯏꯅ ꯑꯗꯨꯝ ꯃꯊꯛꯇ ꯌꯦꯡꯈꯠꯇꯨꯅ ꯂꯩꯔꯦ, ꯂꯪꯊꯔꯛꯂꯣ ꯍꯥꯏꯅ꯫ ꯖꯟꯅꯠ ꯆꯧ ꯌꯧꯈ꯭ꯔꯒ ꯍꯥꯏꯅ, ꯁꯍꯤꯗ ꯑꯣꯏꯈ꯭ꯔꯒ ꯍꯥꯏꯅ꯫ ꯑꯗꯨꯒꯤ ꯐꯤꯕꯝꯗ ꯂꯩꯔꯕ꯫ ꯀꯔꯤ ꯃꯥꯒꯤ ꯁꯄꯣꯔꯠꯇ ꯍꯧꯖꯤꯛ ꯂꯥꯟ ꯇꯧꯅꯔꯤꯁꯤ ꯀꯅꯥꯅꯣ ꯍꯥꯏꯕꯗ ꯌꯃꯟꯅꯤ꯫ ꯑꯗꯨꯒꯤ ꯃꯊꯛꯇ ꯍꯤꯖꯕꯨꯜꯂꯥꯗꯤ ꯍꯧꯖꯤꯛ ꯂꯦꯕꯅꯟꯗꯁꯨ ꯏꯌꯥꯔ ꯁ꯭ꯇ꯭ꯔꯥꯏꯛ ꯇꯧꯏ, ꯍꯧꯖꯤꯛ ꯍꯧꯖꯤꯛꯁꯨ ꯏꯖꯔꯥꯌꯦꯜꯒꯤ ꯇꯔꯞꯇꯒꯤ, ꯉꯔꯥꯡꯁꯨ ꯇꯧꯏ, ꯉꯁꯤꯁꯨ ꯇꯧꯏ꯫ ꯑꯗꯨ ꯀꯔꯤꯝꯇ ꯔꯤꯄ꯭ꯂꯦ, ꯀꯔꯤꯝꯇ ꯑꯍꯣꯝꯗꯒꯤ ꯄꯥꯎ ꯑꯃ ꯂꯥꯛꯇꯦ ꯍꯤꯖꯕꯨꯜꯂꯥꯒꯤ ꯇꯔꯞꯇꯒꯤ꯫ ꯑꯗꯨꯅ ꯃꯈꯣꯏ ꯃꯩꯁꯤ ꯃꯔꯝꯗ ꯉꯥꯡꯗ꯭ꯔꯦ, ꯀꯔꯤꯝꯇ ꯀꯥꯡꯗꯦ꯫ ꯒꯥꯖꯥꯁꯤ ꯕꯁ ꯃꯍꯥꯛꯀꯤ ꯁꯍꯥꯔꯥꯁꯤ ꯕꯁ ꯑꯜꯂꯥꯍ ꯈꯛꯇꯅꯤ, ꯂꯣꯏꯔꯦ꯫ ꯃꯥꯅꯤ, ꯃꯥꯅꯤ, ꯁꯨꯛꯇꯧ ꯇꯧꯅꯗꯦ ꯁꯣꯝꯒꯤ ꯃꯈꯩꯁꯦ꯫ ꯀꯔꯤꯅꯣ ꯃꯈꯣꯏ ꯃꯅꯨꯡꯗ ꯆꯂꯤꯔꯤꯁꯤ ꯀꯔꯤꯝꯇ ꯈꯪꯗꯦ꯫ ꯃꯅꯨꯡꯗ ꯆꯥ ꯑꯃꯗꯤ ꯂꯩ, ꯄ꯭ꯔꯣꯒ꯭ꯔꯥꯝ ꯑꯃꯗꯤ ꯁꯣꯏꯗꯃꯛꯀꯤ ꯋꯥꯐꯝ ꯑꯃꯗꯤ ꯂꯩꯔꯝꯒꯅꯤ ꯂꯩꯔꯤꯕ ꯏꯁꯂꯥꯃꯤꯛ ꯀꯟꯇ꯭ꯔꯤ ꯃꯈꯩꯁꯦ꯫ ꯑꯗꯨꯃꯛꯄꯨ ꯑꯍꯥꯟꯕꯅꯤ ꯀꯩꯅꯣꯝꯒꯤ ꯇꯔꯞꯇꯒꯤ, ꯇꯨꯔꯀꯤꯒꯤ ꯇꯔꯞꯇꯒꯤ ꯕꯗꯨꯋꯥ ꯇꯧꯈꯤꯕꯁꯦ ꯏꯖꯔꯥꯌꯦꯜꯒꯤ ꯃꯊꯛꯇ, ꯏꯖꯔꯥꯌꯦꯜꯁꯤ ꯇꯨꯝꯈ꯭ꯔꯣ, ꯇꯥꯛꯈ꯭ꯔꯣ, ꯃꯨꯠꯈ꯭ꯔꯣ ꯍꯥꯏꯅ ꯑꯍꯥꯟꯕꯅꯤ ꯑꯦꯔꯗꯣꯒꯟꯅ꯫ ꯀꯔꯤ ꯍꯥꯏꯕꯗꯤ ꯉꯔꯥꯡ ꯏꯗ ꯅꯨꯃꯤꯠꯇ ꯏꯖꯔꯥꯌꯦꯜꯒꯤ ꯇꯔꯞꯇꯒꯤ ꯏꯌꯥꯔ ꯁ꯭ꯇ꯭ꯔꯥꯏꯛꯀꯤ ꯄꯥꯎꯁꯤ ꯇꯥꯕꯒꯤ ꯃꯇꯨꯡꯗ꯫ ꯑꯗꯨ ꯍꯧꯖꯤꯛ ꯐꯥꯎꯒꯤꯗꯤ ꯁꯤ ꯐꯥꯎ ꯈꯛꯇꯅꯤ ꯏꯔꯥꯟꯒꯤ ꯄꯥꯎꯁꯦ꯫ ꯏꯔꯥꯟꯁꯨ ꯔꯦꯗꯤꯅꯤ꯫ ꯑꯗꯨ ꯅꯨꯡꯉꯥꯏꯇꯦ, ꯃꯤ 80 ꯀꯔꯥꯛ ꯁꯤꯕ ꯀꯔꯥ ꯍꯥꯏꯕꯁꯤ 48 ꯑꯋꯥꯔꯁꯇ ꯑꯜ ꯖꯖꯤꯔꯥꯒꯤ ꯔꯤꯄꯣꯔꯠꯅꯤ꯫ ꯃꯗꯩꯗꯤ ꯃꯈꯣꯏꯒꯤ ꯔꯦꯗ ꯀ꯭ꯔꯣꯁ ꯑꯣꯏꯒꯦꯔꯥ, ꯃꯈꯣꯏꯒꯤ ꯍꯦꯜꯞ ꯇꯧꯅꯤꯡꯉꯥꯏ ꯑꯣꯏꯒꯦꯔꯥ, ꯂꯥꯟꯗ ꯑꯩꯈꯣꯏꯒꯤ ꯂꯩꯇ꯭ꯔꯥꯅꯦ ꯃꯦꯗꯤꯀꯦꯜ ꯁꯥꯔꯚꯤꯁ, ꯑꯗꯨꯒꯨꯝꯕ ꯃꯤꯑꯣꯏ 111 ꯁꯨꯔꯦ ꯍꯧꯖꯤꯛ ꯍꯧꯖꯤꯛꯇ ꯒꯥꯖꯥ ꯃꯅꯨꯡꯗ ꯀꯩꯅꯣꯝ ꯇꯧꯔꯤꯁꯦ꯫ ꯑꯗꯨ ꯏꯖꯔꯥꯌꯦꯜꯅ ꯇꯥꯔꯒꯦꯠ ꯇꯧꯔꯤꯁꯤꯅ ꯀꯩꯅꯣ? ꯑꯗꯨ ꯐꯥꯎꯕ ꯂꯦꯝꯅ ꯊꯥꯈꯤꯗ꯭ꯔꯤꯕꯅꯤ꯫ ꯉꯁꯥꯏ ꯃꯦꯗꯤꯀꯦꯜ ꯁꯥꯔꯚꯤꯁ, ꯑꯩꯈꯣꯏꯒꯤ ꯗꯣꯛꯇꯔ, ꯅꯔꯁ, ꯑꯃ ꯑꯃ ꯑꯁꯤꯅꯆꯤꯡꯕꯁꯦ ꯁꯤꯐꯥꯎ ꯊꯥꯈꯤꯗ꯭ꯔꯤꯕꯅꯤ꯫ ꯀꯔꯤꯒꯤ ꯍꯥꯏꯗꯤ ꯄꯨꯔꯥ ꯑꯩꯈꯣꯏꯒꯤ ꯃꯥꯏꯀꯩ ꯃꯔꯤꯗꯒꯤ, ꯑꯗꯨꯒꯤ ꯃꯊꯛꯇ ꯍꯧꯖꯤꯛ ꯆꯤꯟꯖꯥꯛ, ꯃꯗꯩꯗꯤ ꯑꯃ ꯑꯃ ꯆꯥꯅꯤꯡꯉꯥꯏ ꯊꯛꯅꯤꯡꯉꯥꯏ ꯂꯣꯏꯅ ꯍꯧꯖꯤꯛ ꯕꯟꯅꯤ꯫ ꯒꯥꯖꯥ ꯃꯅꯨꯡꯗ ꯑꯃꯐꯥꯎ ꯆꯪꯕ ꯅꯠꯇꯦ꯫ ꯃꯊꯛꯇꯒꯤꯅ ꯕꯣꯝ, ꯃꯈꯥꯗꯒꯤꯅꯕꯨ ꯆꯤꯟꯖꯥꯛ, ꯃꯗꯩꯗꯤ ꯏꯁꯤꯡ, ꯃꯗꯩꯗꯤ ꯍꯤꯗꯥꯛ ꯂꯥꯡꯊꯛ, ꯑꯁꯤꯅ ꯃꯥꯏꯀꯩ ꯃꯔꯤꯗꯒꯤ ꯄꯨꯔꯥ ꯑꯩꯈꯣꯏꯒꯤ ꯅꯁꯜ ꯍꯥꯏꯕꯨ ꯄꯨꯔꯥ ꯂꯣꯏꯖꯜꯈꯤꯕꯒꯤ ꯐꯤꯕꯝꯅꯤꯗ ꯃꯈꯣꯏ ꯂꯥꯟꯁꯦ꯫ ꯄꯨꯔꯥ ꯍꯥꯏꯕꯨ ꯐꯤꯂꯤꯁꯇꯤꯟꯁꯦ ꯄꯨꯔꯥ ꯂꯣꯏ, ꯁꯤꯗ ꯐꯥꯎꯕ ꯒ꯭ꯌꯥꯟ ꯑꯃ ꯇꯥꯈꯤꯗ꯭ꯔꯦ꯫ ꯁꯤꯗ ꯐꯥꯎꯕ ꯑꯗꯨꯝ ꯑꯣꯏꯔꯗ ꯃꯈꯣꯏ ꯃꯈꯩꯁꯤ ꯃꯔꯝꯗ ꯋꯥꯁꯦ ꯉꯥꯡꯉꯦ ꯀꯥꯟꯗꯦ꯫ ꯃꯈꯣꯏ ꯃꯈꯩꯁꯤꯒꯤ ꯉꯔꯥꯡ ꯏꯠꯇ ꯈꯔ ꯇꯧꯔꯤꯗꯨ, ꯀꯣꯔꯅꯤꯁꯇ ꯈꯔ ꯇꯧꯔꯤꯗꯨ ꯎꯔꯒ ꯀꯔꯤ ꯑꯃꯨꯛ ꯍꯥꯏꯅꯤ? ꯍꯥꯏꯅꯤꯡꯉꯥꯏ ꯂꯩꯇꯦ ꯃꯈꯣꯏꯁꯤ ꯃꯔꯝꯗ꯫ ꯕꯁ, ꯑꯩꯈꯣꯏ ꯃꯈꯩ ꯗꯨꯋꯥ ꯇꯧꯕꯁꯤꯔ ꯀꯔꯤꯝꯇ ꯎꯄꯥꯏ ꯂꯩꯇꯦ꯫ ꯁꯦꯡꯅ ꯍꯥꯏꯕꯗ, ꯇꯧꯔꯤꯕ ꯁꯣꯝꯒꯤ ꯃꯤꯗꯜ ꯏꯁꯇ ꯇꯧꯔꯤꯕ ꯐꯤꯕꯝ ꯃꯈꯩꯁꯤꯒ ꯒꯥꯖꯥꯗ ꯇꯧꯔꯤꯁꯤꯒ ꯄꯨꯔꯥ ꯑꯩꯈꯣꯏꯒꯤ ꯂꯥꯏꯠ ꯃꯨꯊꯠꯈ꯭ꯔꯒ ꯈꯪꯃꯝ ꯃꯝꯈꯤꯕꯗꯣ, ꯑꯗꯨꯒꯤ ꯃꯑꯣꯡꯗꯅꯤ꯫ ꯈꯪꯉꯤꯕ꯭ꯔꯥꯅꯦ? ꯒꯥꯖꯥꯁꯤꯅ ꯏꯂꯪ ꯂꯪ ꯃꯍꯤ ꯉꯥꯜꯂꯒ ꯁꯣꯝꯒꯤ ꯃꯍꯩꯁꯤꯅ ꯏꯃꯝ ꯃꯝꯈꯤꯕꯗꯣ, ꯑꯗꯨꯒꯤ ꯐꯤꯕꯝꯗꯅꯤ ꯂꯩꯔꯤꯁꯦ꯫ ꯑꯗꯨ ꯁꯤ ꯍꯥꯏꯔꯒ ꯂꯣꯏꯖꯔꯒꯦ ꯃꯌꯥꯝ꯫ ꯀꯔꯤꯒꯤ ꯍꯥꯏꯕꯗꯤ ꯑꯩꯈꯣꯏꯁꯨ ꯉꯔꯥꯡꯗꯩ ꯁꯨꯛꯇꯨꯝ ꯇꯨꯝꯗꯦ, ꯁꯦꯡꯅ ꯍꯥꯏꯕꯗ ꯏꯠꯀꯤ ꯀꯣꯏꯆꯦꯟ ꯆꯦꯜꯕ ꯑꯃꯒ ꯑꯃꯒ꯫ ꯑꯗꯨꯗ ꯑꯩꯗꯤ ꯉꯔꯥꯡꯗ ꯊꯕꯛ ꯂꯣꯏꯔꯤꯅꯤ꯫ ꯅꯍꯤꯁꯨ ꯍꯣꯔꯦꯟ ꯅꯨꯡꯗꯥꯡ ꯑꯦꯌꯥꯔꯄꯣꯔꯠ ꯆꯠꯀꯅꯤꯃꯤ꯫ ꯁꯤꯒꯤ ꯔꯝꯖꯥꯟ ꯏꯠꯁꯦ ꯑꯩꯒꯤꯗꯃꯛꯇꯗꯤ ꯌꯥꯝ ꯁꯥꯊꯤꯅ ꯋꯥꯕ ꯊꯥ ꯍꯥꯏꯕꯗꯨ ꯇꯥꯏ꯫ ꯅꯣꯡ ꯅꯤꯅꯤꯁꯦ, ꯔꯝꯖꯥꯟꯗꯕꯨꯗꯤ ꯑꯗꯨ ꯌꯥꯝ ꯋꯥꯗꯕ, ꯅꯣꯡ ꯅꯤꯅꯤꯁꯦ ꯀꯔꯤ ꯍꯥꯏꯕꯗꯤ ꯉꯁꯥꯏ ꯑꯩꯈꯣꯏ ꯀꯐꯤꯜꯒꯤ ꯃꯆꯥ ꯃꯁꯨ ꯑꯃ ꯑꯃꯁꯦ ꯂꯥꯛꯊꯣꯛ ꯂꯥꯛꯁꯤꯟꯁꯦ, ꯊꯤꯟꯗꯣꯛ ꯊꯤꯟꯖꯤꯟꯁꯦ ꯌꯥꯝ ꯀꯜꯂꯦꯕ꯫ ꯑꯗꯨ ꯅꯍꯤ ꯃꯆꯥꯅꯤꯄꯥ ꯑꯅꯤ ꯁꯨꯕꯗꯨꯒ ꯃꯃꯧꯗꯨꯒ ꯀꯔꯣꯝꯗꯅꯣ ꯀꯣꯏꯕ ꯆꯠꯂꯤ ꯅꯨꯃꯤꯠ 7ꯅꯤꯒꯤ, ꯑꯗꯨꯁꯨ ꯊꯤꯜꯂꯨꯅꯤꯝꯅꯤ꯫ ꯑꯗꯨ ꯁꯤ ꯍꯥꯏꯔꯒ ꯂꯣꯏꯖꯔꯦ ꯃꯌꯥꯝ꯫ ꯑꯗꯨ ꯑꯅꯧꯕ ꯃꯤ ꯌꯥꯎꯔꯗꯤ ꯁꯕꯁꯀ꯭ꯔꯥꯏꯕ ꯇꯧꯖꯕꯤꯔꯝꯃꯨ, ꯑꯗꯨꯒ ꯁꯤꯌꯔ ꯇꯧꯖꯕꯤꯔꯝꯃꯨ꯫ ꯁꯤꯗ ꯂꯣꯏꯖꯔꯦ꯫ ꯑꯁꯂꯥꯃꯨ ꯑꯂꯥꯏꯀꯨꯝ꯫